ꯂꯩꯃꯍꯜ ꯃꯥꯅ ꯈꯜꯂꯨꯕꯅ ꯑꯃ, ꯑꯗꯨꯒ ꯑꯣꯏꯔꯛꯄꯅ ꯑꯃ ꯍꯥꯏꯕꯗꯨ ꯑꯣꯏꯔꯦ꯫ ꯃꯁꯤꯗ ꯃꯍꯥꯛ ꯁꯥꯎꯕꯅ ꯂꯣꯏꯔꯦ꯫ ꯀꯩꯔꯣꯜ ꯂꯩꯀꯥꯏꯒꯤ ꯃꯃꯥꯡꯗ ꯏꯖꯠ ꯂꯩꯅ ꯃꯉꯛ ꯍꯥꯏꯒꯠꯅ ꯍꯤꯡꯖꯔꯨꯒꯦ ꯍꯥꯏꯅ ꯈꯜꯂꯨꯕꯅꯤ꯫ ꯑꯗꯨꯕꯨ ꯃꯍꯥꯛ ꯍꯧꯖꯤꯛꯇꯤ ꯏꯀꯥꯏꯕ ꯐꯪꯂꯦ꯫ ꯃꯥꯒꯤ ꯃꯆꯥꯅꯨꯄꯥ ꯃꯊꯟꯗꯅꯤ꯫ ꯃꯆꯥꯅꯨꯄꯥꯗꯨ ꯍꯟꯗꯛ ꯂꯨꯍꯣꯡꯂꯦ꯫ ꯌꯨꯝꯗꯨꯗ ꯂꯥꯛꯂꯤꯕ ꯃꯧꯗꯨ ꯌꯥꯝꯅ ꯂꯥꯏꯔꯕ ꯅꯨꯄꯤ ꯑꯃꯈꯛꯅꯤ꯫ ꯑꯗꯨꯅ ꯃꯍꯥꯛ ꯂꯨꯍꯣꯡꯕ ꯃꯇꯝꯗ ꯑꯋꯨꯟꯄꯣꯠ ꯃꯇꯤꯛ ꯆꯥꯅ ꯎꯠꯂꯛꯇꯦ꯫ ꯑꯋꯨꯟꯄꯣꯠ ꯌꯥꯝꯅ ꯌꯥꯝꯗꯕ ꯑꯁꯤꯅ ꯂꯩꯃꯍꯜ ꯃꯍꯥꯛꯀꯤ ꯑꯁꯥꯎꯕ ꯑꯣꯏꯈ꯭ꯔꯦ꯫ ꯃꯥꯒꯤ ꯃꯃꯧ ꯅꯨꯄꯤꯕꯨ ꯍꯦꯛ ꯎꯕꯗ ꯄꯪꯁꯥꯎꯗ ꯁꯥꯎꯅꯤꯡꯕ ꯍꯥꯏꯕꯗꯣ ꯃꯍꯥꯛ ꯑꯣꯏꯔꯕꯅꯤ꯫ ꯅꯨꯡꯊꯤꯜ ꯑꯃꯅꯤ, ꯂꯩꯃꯍꯜ ꯃꯄꯥꯟꯗ ꯄ꯭ꯔꯞ ꯄ꯭ꯔꯞ ꯊꯣꯛꯂꯛꯏ꯫ ꯑꯗꯨꯒ ꯃꯊꯟꯇ ꯍꯥꯏꯖꯩ, "ꯑꯩꯅꯦ ꯑꯩ, ꯌꯨꯝꯁꯤꯗ ꯁꯨꯡꯂꯩ ꯍꯦꯛ ꯂꯩꯅꯤꯡꯗꯦ꯫ ꯄꯦꯜꯂꯕꯅꯦ ꯍꯥꯏꯁꯤꯅꯤ꯫ ꯃꯄꯥꯝ ꯑꯗꯨꯕꯨ ꯀꯔꯝꯕ ꯃꯄꯥꯝꯅꯣ? ꯅꯤꯉꯣꯜ ꯑꯃ ꯂꯨꯍꯣꯡꯂꯦ ꯑꯁꯤꯗ ꯃꯁꯛ ꯊꯣꯛꯄ ꯑꯎꯟꯄꯣꯠ ꯑꯃꯠꯇ ꯎꯠꯂꯛꯇꯕ ꯑꯁꯤꯕꯨ ꯃꯁꯥ ꯉꯥꯛꯇ ꯑꯩꯗꯤ ꯂꯨꯍꯣꯡꯉꯕꯅꯤꯗꯣ ꯍꯥꯏꯗꯅ ꯂꯥꯛꯂꯤꯕꯅꯤꯗꯣ꯫ ꯇꯧꯖ ꯁꯥꯔꯤꯁꯦ ꯑꯩꯗꯤ ꯑꯣꯟꯊꯣꯛꯅ ꯁꯥꯎꯅꯤꯡꯈ꯭ꯔꯦ꯫" ꯑꯁꯤ ꯍꯥꯏꯗꯨꯅ ꯃꯍꯥꯛ ꯊꯣꯡꯒꯥꯜ ꯇꯝꯅ ꯊꯣꯛꯏ꯫ ꯁꯣꯔꯣꯛꯀꯤ ꯍꯦꯛ ꯋꯥꯡꯃꯗ ꯂꯩꯕ ꯆꯥꯏꯕꯤꯍꯣꯏꯗ ꯑꯃꯨꯛ ꯆꯠꯂꯤ꯫ ꯆꯥꯏꯕꯤꯒ ꯑꯔꯨꯕꯤꯒ ꯋꯥꯔꯤ ꯁꯥꯗꯨꯅ ꯐꯝꯗꯨꯅ ꯂꯩꯔꯝꯃꯤ꯫ ꯂꯩꯃꯍꯜꯁꯨ ꯆꯪꯁꯤꯟꯗꯨꯅ ꯃꯈꯣꯏꯒꯤ ꯅꯥꯛꯇ ꯐꯝꯊꯩ꯫ "ꯅꯈꯣꯏꯕꯨ ꯀꯔꯤ ꯋꯥꯔꯤ ꯁꯥꯟꯅꯔꯤꯅꯣ? ꯑꯩꯗꯤꯅꯦ ꯀꯣꯛꯁꯦ ꯁꯥꯕꯅ ꯂꯣꯏꯔꯕꯅꯤ꯫" "ꯑꯦ, ꯏꯆꯦ, ꯀꯩꯗꯧꯔꯒꯦ ꯍꯥꯏꯁꯤꯕꯣ? ꯅꯨꯡꯁꯥꯁꯨ ꯁꯥꯕ ꯅꯠꯇꯦ, ꯏꯆꯦꯅ ꯀꯣꯛ ꯁꯥꯏꯅ ꯀꯥꯏꯅ ꯍꯥꯏꯕꯤꯔꯤꯕ ꯑꯗꯨꯕꯣ?" "ꯍꯣ, ꯀꯔꯤꯒꯤ ꯑꯣꯏꯅꯤ, ꯏꯃꯧ ꯅꯨꯄꯤ ꯑꯁꯤꯒꯤꯅꯤꯗ꯫" ꯃꯥꯁꯨ ꯐꯝꯊꯩ, ꯑꯗꯨꯒ ꯋꯥ ꯃꯈꯥ ꯇꯥꯏ꯫ "ꯑꯩꯅꯦ, ꯑꯩ ꯃꯥꯒꯤ ꯃꯁꯛꯁꯦ ꯁꯨꯡꯌꯦꯡ ꯍꯦꯛ ꯌꯦꯡꯅꯤꯡꯗꯦ ꯍꯥꯏꯁꯤꯅꯤ꯫ ꯃꯥ ꯂꯩꯕꯁꯦ ꯑꯩ ꯃꯤꯍꯨꯜ ꯌꯥꯝꯅ ꯀꯥꯡꯉꯤ꯫" ꯆꯥꯏꯕꯤꯒ ꯑꯔꯨꯕꯤꯒꯁꯨ ꯑꯣꯟꯊꯣꯛꯅ ꯃꯤ ꯋꯥ ꯉꯥꯡꯕ ꯀꯟꯈ꯭ꯔꯕ ꯅꯨꯄꯤꯅꯤ꯫ ꯃꯈꯣꯏ ꯑꯅꯤꯅꯁꯨ ꯍꯥꯏꯖꯤꯜꯂꯤ, "ꯅꯃꯧ ꯅꯨꯄꯤ ꯂꯥꯡꯂꯦꯟꯁꯦ, ꯍꯣꯏ, ꯃꯤꯕꯨꯗꯤ ꯐꯔꯝꯕ ꯌꯥꯏ, ꯐꯠꯂꯝꯗꯕ ꯌꯥꯏ, ꯃꯗꯨꯃ ꯑꯩꯈꯣꯏꯅ ꯈꯪꯗ꯭ꯔꯦ꯫ ꯑꯗꯨꯕꯨ ꯏꯆꯦ, ꯈꯨꯜ ꯑꯁꯤꯒꯤ ꯃꯆꯠ ꯑꯃ ꯑꯣꯏꯅ ꯈꯨꯟ ꯑꯁꯤꯗ ꯀꯅꯥꯒꯨꯝꯕꯤ ꯑꯃ ꯍꯦꯛ ꯂꯨꯍꯣꯡꯉꯛꯄꯗ ꯑꯋꯨꯟꯄꯣꯠ ꯌꯦꯡꯕ ꯑꯁꯤꯗꯤ ꯑꯗꯨꯃꯛ ꯆꯠꯅꯩꯗꯣ꯫ ꯏꯆꯦꯅꯁꯨ ꯍꯦꯟꯅ ꯈꯪꯕꯤꯔꯝꯂꯅꯤ꯫" "ꯏꯆꯦ, ꯍꯥꯏꯁꯨ ꯍꯥꯏꯕꯅꯤ, ꯅꯃꯧ ꯅꯨꯄꯤꯒꯤ ꯑꯋꯨꯟꯄꯣꯠ ꯑꯗꯨꯗꯤ ꯍꯦꯟꯃꯟꯈ꯭ꯔꯦ꯫ ꯐꯝꯖꯥꯎ ꯑꯅꯤ ꯑꯃꯒ ꯎꯄꯨ ꯑꯃꯒ ꯃꯐꯤ ꯃꯔꯣꯜ ꯃꯇꯠ ꯃꯇꯥ ꯈꯔꯒ, ꯁꯤꯈꯛꯅ ꯑꯋꯨꯟꯄꯣꯠ ꯑꯣꯏꯅ ꯎꯠꯂꯛꯄ ꯑꯁꯤꯕꯨ ꯀꯅꯥꯅ ꯍꯧꯅꯕꯒꯦ?" "ꯑꯗꯨꯅꯤꯅꯦ, ꯃꯗꯨꯗꯅꯦ ꯑꯩꯅ ꯃꯤꯍꯨꯜ ꯀꯥꯡꯉꯦ ꯍꯥꯏꯔꯤꯕꯁꯦ꯫ ꯃꯁꯛ ꯊꯣꯛꯄ ꯑꯎꯟꯄꯣꯠ ꯑꯃꯠꯇ ꯎꯠꯂꯛꯄ ꯅꯠꯇꯦ꯫ ꯃꯁꯥ ꯈꯛꯇ ꯂꯥꯛꯄꯒ ꯆꯞ ꯃꯥꯟꯅꯔꯦ꯫ ꯂꯩꯀꯥꯏ ꯑꯁꯤꯅꯒ ꯃꯤꯋꯥ ꯉꯥꯡꯕ ꯀꯟꯕꯅꯦ꯫ ꯏꯆꯦ, ꯅꯪꯅꯦ ꯍꯌꯦꯡ ꯇꯨꯡꯗ ꯅꯃꯧ ꯅꯨꯄꯤ ꯑꯁꯤꯅ ꯃꯔꯝ ꯑꯣꯏꯔꯒ ꯆꯣꯞꯄ ꯏꯀꯥꯏꯕ ꯌꯥꯝꯅ ꯅꯪꯉꯛꯈꯤꯅꯤꯀꯣ ꯍꯥꯏꯕꯤꯔꯤꯕ ꯑꯁꯤꯅꯤ꯫ ꯏꯀꯥꯏꯕ ꯅꯪꯕ ꯍꯥꯏꯕꯕꯨ ꯑꯩꯅꯦ ꯍꯧꯖꯤꯛ ꯃꯄꯥꯜꯒ ꯑꯝꯇ ꯊꯣꯛꯅꯤꯡꯕꯖꯥꯠ ꯅꯠꯇꯦ꯫ ꯌꯨꯝꯗ ꯂꯩꯔꯁꯨ ꯃꯥꯒꯤ ꯃꯁꯛ ꯎꯕꯗ ꯈꯣꯏꯗꯧꯁꯦ ꯄꯪꯁꯥꯎꯗ ꯍꯦꯛ ꯁꯥꯎꯅꯤꯡꯕ꯫ ꯑꯔꯨꯕꯤꯅ ꯑꯃꯨꯛ ꯍꯥꯏꯔꯛꯏ, "ꯏꯆꯦꯗꯤ ꯊꯥꯏꯅꯗꯒꯤ ꯍꯧꯅ ꯑꯎꯟꯄꯣꯠꯇ ꯌꯥꯝꯅ ꯆꯣꯞꯂꯛꯏꯗꯣ꯫ ꯏꯆꯦꯅ ꯄꯥꯝꯖꯔꯤꯕ ꯑꯗꯨꯒ ꯂꯣꯏꯅ ꯑꯣꯟꯅꯔꯦ ꯍꯥꯏꯕ꯫ ꯏꯆꯥꯅꯨꯄꯥꯅ ꯑꯁꯨꯛ ꯌꯥꯝꯅ ꯂꯥꯏꯔꯕ ꯅꯨꯄꯤ ꯑꯁꯤꯕꯨ ꯀꯗꯥꯏꯗ ꯊꯦꯡꯅꯔꯨꯗꯅ ꯃꯥꯒꯤ ꯅꯨꯄꯤ ꯑꯣꯏꯅ ꯄꯨꯁꯤꯜꯂꯛꯏꯅꯣ ꯁꯤꯅꯤ ꯑꯩꯅ ꯈꯜꯂꯤꯁꯦ꯫ ꯏꯆꯦ, ꯇꯥꯟ ꯆꯥꯗ꯭ꯔꯗꯤ ꯏꯕꯨꯡꯉꯣꯕꯨ ꯅꯨꯄꯤ ꯑꯁꯤꯅ ꯂꯧꯅꯝ ꯇꯧꯗꯨꯅ ꯐꯥꯕꯒ ꯁꯣꯏꯗꯅ ꯑꯣꯏꯔꯝꯒꯅꯤ꯫ ꯑꯩꯗꯤ ꯌꯥꯝꯅꯕꯨ ꯆꯤꯡꯅꯩꯕꯨ꯫" "ꯍꯥ, ꯑꯔꯨꯕꯤ, ꯀꯩꯕꯨ?" "ꯁꯨꯝ ꯍꯥꯏꯕꯅꯤꯗ, ꯑꯩꯅꯁꯨ ꯍꯦꯛ ꯃꯥꯟꯕ꯫ ꯑꯩꯁꯨ ꯑꯗꯨꯃꯥꯏꯅ ꯈꯜꯂꯤꯕꯅꯤꯅꯦ꯫ ꯏꯆꯦ, ꯀꯥꯟꯅꯗꯦꯁꯦ꯫ ꯃꯥꯒꯨꯝꯕꯤ ꯂꯥꯏꯔꯕꯤ ꯅꯨꯄꯤ ꯑꯃꯕꯨ ꯅꯃꯧꯅꯦ ꯍꯥꯏꯗꯨꯅ ꯀꯣꯟꯁꯤꯟꯗꯨꯅ ꯊꯝꯕꯈꯛ ꯍꯧꯅꯗꯦ꯫ ꯑꯎꯟꯄꯣꯠ ꯍꯥꯏꯔ ꯀꯔꯤꯁꯨ ꯎꯠꯂꯛꯄ ꯅꯠꯇꯦ꯫ ꯑꯗꯨꯒꯤ ꯁꯔꯨꯛ ꯇꯥꯟꯊꯣꯛꯈꯣ, ꯃꯄꯥꯝꯗ ꯆꯠꯍꯟꯈꯣ꯫ ꯑꯗꯨꯒ ꯏꯕꯨꯡꯉꯣꯒꯤ ꯃꯇꯤꯛ ꯆꯥꯕꯤ, ꯏꯅꯥꯛ ꯀꯩꯔꯥꯛ ꯈꯨꯟꯕꯤ, ꯑꯎꯟꯄꯣꯠꯀ ꯌꯥꯝꯅ ꯎꯠꯂꯛꯀꯗꯕꯤ ꯅꯨꯄꯤ ꯑꯃꯒ ꯀꯣꯛ ꯍꯦꯛ ꯂꯨꯍꯣꯡꯁꯤ꯫" ꯃꯈꯣꯏꯅ ꯂꯩꯃꯍꯜꯕꯨ ꯑꯁꯨꯝꯅ ꯏꯟꯁꯤꯜꯂꯤ꯫ ꯂꯩꯃꯍꯜ ꯃꯈꯣꯏꯅ ꯍꯥꯏꯔꯤꯕ ꯋꯥꯐꯝ ꯑꯁꯤ ꯇꯥꯔꯨꯕꯗ ꯃꯥꯒꯤ ꯊꯃꯣꯏꯁꯨ ꯑꯣꯜꯂꯛꯏ꯫ "ꯅꯠꯇꯦ, ꯑꯔꯨꯕꯤ, ꯅꯈꯣꯏꯅ ꯍꯥꯏꯔꯤꯕ ꯋꯥ ꯑꯁꯤꯕꯨ ꯑꯣꯏꯊꯣꯛꯄꯕꯨ ꯌꯥꯒꯗꯧꯔꯤꯕ꯭ꯔꯣ?" "ꯀꯔꯤꯒꯤ ꯌꯥꯗꯅꯤꯒꯦ ꯏꯆꯦ? ꯑꯩꯈꯣꯏꯒ ꯈꯪꯅꯕ ꯏꯅꯥꯛ ꯀꯩꯔꯥꯛ ꯈꯨꯟꯕ ꯃꯆꯥ ꯃꯌꯥꯝ ꯑꯃ ꯂꯩ꯫ ꯃꯈꯣꯏ ꯃꯌꯥꯝꯒꯤ ꯃꯔꯛꯇꯒꯤ ꯈ꯭ꯋꯥꯏꯗꯒꯤ ꯏꯅꯥꯛ ꯀꯩꯔꯥꯛ ꯈꯨꯟꯕ ꯃꯆꯥ ꯑꯃ ꯀꯣꯛ ꯈꯜꯂꯒ ꯆꯥꯎꯅ ꯍꯦꯛꯇ ꯂꯨꯍꯣꯡꯉꯒ ꯂꯣꯏꯔꯦ꯫" "ꯍꯣꯏꯅꯦꯍꯦ, ꯑꯗꯣꯝꯗ ꯇꯧꯕꯅ ꯐꯩ꯫ ꯑꯔꯨꯕꯤ, ꯑꯩ ꯍꯧꯖꯤꯛ ꯇꯨꯃꯤꯟꯅ ꯂꯩꯁꯤꯟꯕ ꯌꯥꯗ꯭ꯔꯦ꯫ ꯑꯩꯅꯦ ꯑꯩ ꯁꯥꯔꯩ ꯀꯌꯥ ꯑꯃ ꯃꯊꯪ ꯃꯊꯪ ꯇꯧꯗꯕ ꯌꯥꯗ꯭ꯔꯦ꯫ ꯑꯗꯨꯒ ꯂꯥꯡꯂꯦꯟꯕꯨ ꯌꯨꯝꯗꯒꯤ ꯇꯥꯟꯊꯣꯛꯅꯕ ꯇꯧꯔꯒꯦ꯫ ꯍꯣꯏ, ꯇꯧꯕꯤꯔꯣ, ꯀꯨꯏꯅ ꯂꯩꯇ꯭ꯔꯤꯉꯩ ꯑꯁꯤꯗ ꯃꯄꯥꯝꯗ ꯆꯠꯇꯨꯅ ꯂꯩꯈꯤꯅꯕ ꯊꯕꯛ ꯇꯧꯕꯤꯔꯣ꯫ ꯍꯣꯏ, ꯍꯣꯏ꯫" ꯑꯁꯤꯒꯨꯝꯕ ꯐꯠꯇꯕ ꯋꯥꯔꯤ ꯀꯌꯥ ꯑꯃ ꯃꯈꯣꯏ ꯑꯍꯨꯝ ꯃꯈꯥ ꯇꯥꯅ ꯁꯥꯟꯅꯩ꯫ ꯄꯨꯡ ꯀꯌꯥ ꯑꯃ ꯍꯧꯖꯤꯟꯈ꯭ꯔꯦ꯫ ꯂꯩꯃꯍꯜ ꯂꯩꯀꯥꯏꯗ ꯐꯝꯗꯨꯅ ꯃꯤꯋꯥ ꯀꯌꯥ ꯑꯃ ꯉꯥꯡꯕ ꯌꯥꯕ ꯉꯥꯡꯂꯨꯔꯕ ꯇꯨꯡꯗ ꯃꯌꯨꯝꯗ ꯑꯃꯨꯛ ꯍꯜꯂꯛꯂꯦ꯫ ꯃꯌꯨꯝꯒꯤ ꯁꯨꯃꯥꯡ ꯃꯥꯡꯒꯣꯜꯒ ꯏꯆꯥꯏ ꯆꯥꯏꯅ ꯂꯩꯔꯤꯕꯗꯣ ꯍꯦꯛ ꯎꯏ꯫ ꯃꯗꯨꯗ ꯃꯍꯥꯛ ꯈꯪꯁꯥꯎ ꯁꯥꯎꯏ꯫ ꯃꯃꯧ ꯅꯨꯄꯤꯕꯨ ꯀꯧꯊꯣꯛꯏ꯫ "ꯍꯩ, ꯂꯥꯡꯂꯦꯟ! ꯂꯥꯡꯂꯦꯟ! ꯃꯄꯥꯟꯗ ꯊꯨꯅ ꯊꯣꯛꯂꯛꯎ ꯂꯥꯎ! ꯊꯣꯛꯂꯛꯎ ꯂꯥꯎ ꯍꯦ!" ꯏꯃꯨꯡꯗ ꯂꯩꯔꯝꯕ ꯂꯥꯡꯂꯦꯟꯁꯨ ꯃꯅꯦꯝꯅ ꯃꯥꯕꯨ ꯀꯧꯕ ꯑꯗꯨꯗ ꯃꯄꯥꯟꯗ ꯊꯨꯅ ꯊꯣꯛꯂꯛꯏ꯫ ꯑꯗꯨꯒ ꯇꯞꯅ ꯍꯥꯏ, "ꯏꯃꯥ, ꯀꯔꯤ ꯍꯥꯏꯒꯦ?" ꯂꯩꯃꯍꯜꯅ ꯃꯈ꯭ꯋꯥꯡꯗꯣ ꯃꯦꯠꯇꯨꯅ ꯍꯥꯏ, "ꯏꯁ, ꯀꯔꯤ ꯍꯥꯏꯒꯦ ꯏꯃꯥ ꯀꯥꯏꯅ? ꯃꯈꯣꯜ ꯃꯋꯥꯅ ꯃꯦꯡꯂꯤꯕ꯫ ꯏꯕꯦꯝꯃ, ꯇꯥꯅꯤꯡꯗꯦꯅꯦ꯫ ꯇꯨ, ꯌꯦꯡꯉꯨ, ꯁꯨꯃꯥꯡ ꯃꯥꯡꯒꯣꯜ ꯑꯁꯤꯅ ꯏꯆꯥꯏ ꯆꯥꯏꯗꯨꯅ ꯂꯩꯔꯤꯕꯁꯦ ꯅꯃꯤꯠꯇꯨ ꯎꯗ꯭ꯔꯥ? ꯅꯃꯤꯠꯇꯣ ꯂꯧꯇꯥꯡ ꯇꯥꯡꯕ꯭ꯔꯣ?" "ꯏꯃꯥ, ꯈꯔ ꯉꯜꯂꯤ ꯍꯥꯏꯗꯨꯅ ꯁꯤꯠꯆꯤꯟꯗꯕꯅꯦ꯫" "ꯏ, ꯍꯧꯖꯤꯛꯄꯨ ꯀꯗꯥꯏꯗꯒꯤ ꯉꯟꯕ? ꯅꯔꯤꯟꯗꯤ ꯇꯜꯂꯦ ꯍꯥꯏꯕꯗꯤ ꯍꯥꯏꯅꯤꯡꯗꯦꯅꯦ꯫ ꯃꯁꯤ ꯐꯔꯣꯏꯗꯧꯔꯤꯌꯦ꯫" "ꯏꯕꯦꯝꯃ, ꯅꯪꯅ ꯊꯕꯛ ꯏꯪꯈꯥꯡ ꯇꯧꯕ ꯌꯥꯝꯅ ꯇꯜꯂꯒꯅ ꯅꯣꯏ ꯅꯄꯥꯝꯗꯨꯗ ꯆꯠꯇꯨꯅ ꯂꯩꯖꯔꯨꯆꯣ꯫ ꯄꯨꯝꯅꯃꯛ ꯑꯩꯅ ꯉꯝꯅꯕ ꯂꯣꯏꯅ ꯍꯣꯠꯅꯖꯍꯧꯒꯦ꯫" "ꯌꯥꯅꯤ ꯏꯃꯥ, ꯅꯃꯧ ꯇꯧꯖꯒꯦ꯫" ꯑꯁꯤ ꯍꯥꯏꯗꯨꯅ ꯃꯃꯥꯏ ꯂꯨꯛꯊꯗꯨꯅ ꯏꯃꯨꯡꯗ ꯆꯪꯈꯤꯒꯦ ꯇꯧꯏ꯫ ꯂꯩꯃꯍꯜꯅ ꯃꯃꯧ ꯅꯨꯄꯤꯕꯨ ꯈꯥꯝꯃꯤ꯫ "ꯍꯩ, ꯅꯪ ꯉꯥꯏꯈꯣ, ꯋꯥ ꯉꯥꯡꯅꯒꯗꯕ ꯋꯥꯠꯂꯤ꯫" "ꯍꯥꯏꯕꯤꯌꯨ ꯏꯃꯥ꯫" "ꯏꯕꯦꯝꯃ, ꯑꯩꯅꯦ ꯁꯦꯡꯅ ꯍꯥꯏꯒꯦ, ꯅꯪꯕꯨ ꯑꯩꯒꯤ ꯏꯃꯧ ꯑꯣꯏꯕ ꯑꯩ ꯄꯥꯝꯗꯦ꯫ ꯌꯦꯡꯉꯨ, ꯅꯪꯅ ꯂꯨꯍꯣꯡꯉꯛꯏꯅꯦꯅ ꯇꯧꯔꯤꯁꯦ꯫ ꯅꯠꯇꯦ, ꯅꯅꯥꯗ ꯁꯅꯥ ꯃꯆꯦꯠ ꯑꯃ ꯅꯄꯛꯄ꯭ꯔꯥ? ꯅꯈꯧꯔꯤꯗꯨꯗ ꯁꯅꯥꯒꯤ ꯂꯤꯛ ꯃꯆꯥ ꯑꯃ ꯐꯥꯎꯕ ꯁꯤꯔꯛꯄ꯭ꯔꯣ? ꯑꯋꯨꯟꯄꯣꯠ ꯐꯪꯂꯦ, ꯀꯥꯡꯊꯣꯜ ꯑꯃꯒ ꯎꯄꯨ ꯑꯃꯒ꯫ ꯃꯁꯤꯕꯨ ꯀꯔꯤꯅꯣ ꯍꯥꯏꯕꯅꯤ? ꯅꯪꯒꯤꯁꯦ ꯏꯃꯨꯡ ꯑꯁꯤꯕꯨ ꯂꯩꯀꯥꯏ ꯃꯤꯌꯥꯝ ꯃꯃꯥꯡ ꯑꯁꯤꯗ ꯌꯣꯟꯕꯒ ꯆꯞ ꯃꯥꯟꯅꯩ꯫ ꯑꯗꯨꯅ ꯅꯪꯕꯨ ꯏꯃꯧ ꯑꯣꯏꯕ ꯄꯥꯝꯗꯦ꯫ ꯃꯁꯦ ꯅꯪ ꯅꯁꯥꯅ ꯈꯪꯉꯨ꯫" ꯂꯥꯡꯂꯦꯟ ꯃꯄꯥꯝ ꯂꯝꯗꯝ ꯑꯗꯨ ꯌꯥꯝꯅ ꯂꯥꯏꯔꯔꯦ꯫ ꯑꯗꯨꯕꯨ ꯄꯨꯟꯁꯤꯒꯤ ꯂꯝꯕꯤ ꯆꯠꯇꯕ ꯌꯥꯗꯕꯅꯤꯅ ꯃꯍꯥꯛ ꯃꯥꯟꯖꯗ ꯂꯨꯍꯣꯡꯂꯛꯈꯤ꯫ ꯑꯋꯨꯟꯄꯣꯠ ꯈꯖꯤꯛꯇ ꯑꯁꯤ ꯐꯥꯎꯕ ꯎꯠꯂꯛꯅꯕ ꯍꯣꯠꯅꯕꯗ ꯃꯈꯣꯏꯒꯤ ꯏꯃꯨꯡꯗꯨ ꯇꯁꯦꯡꯅ ꯑꯋꯥꯕ ꯑꯃ ꯑꯣꯏꯈꯤꯕꯅꯤ꯫ ꯃꯁꯤ ꯄꯨꯝꯅꯃꯛ ꯃꯍꯥꯛꯅ ꯈꯪꯏ꯫ ꯃꯃꯥꯒ ꯃꯄꯥꯒꯁꯨ ꯂꯩꯖꯕ ꯅꯠꯇꯦ, ꯃꯕꯨꯡꯒ ꯃꯅꯝꯃꯒꯅ ꯂꯩꯕꯤꯕꯅꯤ꯫ ꯂꯥꯏꯔꯕ ꯃꯥꯒꯤ ꯄꯨꯟꯁꯤꯕꯨ ꯃꯅꯦꯝꯅ ꯌꯥꯝꯅ ꯇꯥꯊꯤꯕꯤꯔꯦ꯫ ꯃꯍꯥꯛꯅ ꯇꯞꯅ ꯈꯨꯝꯖꯩ, "ꯏꯃꯥ, ꯅꯃꯧꯗꯤ ꯂꯥꯏꯔ ꯃꯆꯥꯅꯤ꯫ ꯏꯃꯥ ꯏꯄꯥ ꯑꯅꯤꯁꯨ ꯑꯝꯇ ꯂꯩꯇ꯭ꯔꯦ꯫ ꯉꯝꯅꯕ ꯍꯥꯏꯗꯨꯅ ꯍꯣꯠꯅꯖꯔꯛꯄꯅꯤ꯫ ꯅꯃꯧꯕꯨ ꯅꯨꯡꯁꯤꯕꯤꯌꯨ꯫" "ꯍꯣ ꯅꯨꯡꯁꯤꯗꯤꯌꯦ, ꯅꯪꯕꯨ ꯅꯨꯡꯁꯤꯕ ꯑꯩ ꯉꯝꯃꯣꯏꯌꯦ꯫ ꯀꯔꯤ ꯇꯧꯕꯒꯤ ꯑꯩꯅ ꯅꯪꯕꯨ ꯅꯨꯡꯁꯤꯗꯣꯏꯕ? ꯄꯥꯝꯗꯤꯌꯦ꯫ ꯅꯪꯒꯨꯝꯕ ꯂꯥꯏꯔ ꯆꯨꯗꯠꯅꯕꯤ ꯅꯨꯄꯤ ꯑꯃꯕꯨ ꯏꯃꯧ ꯑꯣꯏꯕ ꯀꯥꯏꯗꯨꯗꯤꯅꯦ, ꯑꯩꯅꯅꯦ ꯁꯨꯡ ꯄꯥꯝ ꯍꯦꯛ ꯄꯥꯝꯗꯦ꯫ ꯅꯪꯒꯤ ꯑꯋꯨꯟꯄꯣꯠ ꯈꯔꯁꯦ ꯄꯨꯗꯨꯅ ꯅꯄꯥꯝ ꯆꯠꯆꯈꯣ꯫ ꯁꯦ ꯁꯦ, ꯑꯋꯨꯟꯄꯣꯠꯀ ꯌꯥꯝꯅ ꯎꯠꯂꯛꯄ ꯉꯝꯗꯧꯕ ꯅꯨꯄꯤ ꯑꯃꯒ ꯏꯆꯥꯒ ꯆꯥꯎꯅ ꯂꯨꯍꯣꯡꯒꯦ꯫" ꯂꯥꯡꯂꯦꯟ ꯃꯅꯦꯝꯅ ꯍꯥꯏꯔꯤꯕ ꯋꯥꯐꯝ ꯑꯁꯤꯕꯨ ꯇꯥꯕꯗ ꯃꯥꯒꯤ ꯊꯃꯣꯏꯗꯤ ꯇꯁꯦꯡꯅ ꯋꯥꯖꯔꯦ꯫ "ꯏꯃꯥ, ꯅꯃꯧꯗ ꯑꯗꯨꯝꯅ ꯍꯥꯏꯕꯤꯅꯨꯕ, ꯅꯃꯧꯁꯨ ꯃꯤꯅꯤ꯫" "ꯍꯣ, ꯃꯤ ꯑꯃ ꯑꯣꯏꯔꯗꯤ ꯏꯀꯥꯏꯕ ꯈꯪꯉꯣ꯫ ꯂꯩꯀꯥꯏ ꯑꯁꯤꯅꯒ ꯃꯤ ꯋꯥ ꯉꯥꯡꯕ ꯀꯟꯕꯅꯦ꯫ ꯌꯦꯡꯅꯤꯡꯗꯦ꯫ ꯍꯩ, ꯑꯩꯗꯤ ꯍꯥꯏꯕꯤꯔꯤꯕ ꯑꯁꯤꯅꯤ꯫ ꯑꯩꯅ ꯐꯖꯅ ꯍꯥꯏꯔꯤꯉꯩ ꯑꯁꯤꯗ ꯌꯥꯝ ꯂꯦꯝꯅ ꯅꯄꯥꯝꯗ ꯆꯠꯈꯤꯕꯅ ꯅꯪꯒꯤ ꯑꯐꯕ ꯑꯣꯏꯒꯅꯤ꯫" ꯑꯁꯤ ꯍꯥꯏꯔꯝꯗꯨꯅ ꯂꯩꯃꯍꯜ ꯏꯃꯨꯡꯗ ꯆꯪꯈꯤꯔꯝꯃꯤ꯫ ꯂꯥꯡꯂꯦꯟ ꯃꯥꯒꯤ ꯊꯃꯣꯏ ꯐꯥꯖꯤꯟꯕ ꯉꯝꯗ꯭ꯔꯦ꯫ ꯃꯤꯠꯂꯨꯗꯒꯤ ꯄꯤꯔꯥꯡꯁꯨ ꯁꯤꯟꯊꯔꯛꯏ꯫ "ꯏꯃꯥ, ꯀꯩꯒꯤꯅꯣ ꯅꯆꯥꯕꯨ ꯑꯁꯤꯒꯨꯝꯕ ꯃꯄꯣꯛꯇ ꯄꯣꯛꯄꯤꯔꯝꯂꯤꯕ? ꯅꯆꯥꯅ ꯂꯥꯏꯔꯕ ꯑꯣꯏꯔꯨꯕꯅ ꯉꯁꯤꯗꯤ ꯏꯅꯦꯝꯅ ꯑꯩꯕꯨ ꯅꯨꯡꯁꯤꯕꯤꯗ꯭ꯔꯦ꯫ ꯈꯥꯡꯒꯅꯤ꯫ ꯄꯨꯝꯅꯃꯛꯀꯤ ꯃꯩꯁꯥ ꯑꯩꯍꯥꯛ ꯈꯥꯡꯒꯅꯤ꯫ ꯑꯩ ꯌꯨꯝ ꯑꯁꯤꯗ, ꯁꯥꯒꯩ ꯑꯁꯤꯗ ꯃꯧ ꯑꯃ ꯑꯣꯏꯅ ꯂꯥꯛꯈꯤꯕꯅꯤ꯫ ꯑꯩꯍꯥꯛ ꯁꯤꯔꯕꯁꯨ ꯏꯄꯨꯔꯣꯏꯕꯒꯤ ꯃꯀꯥꯗ ꯁꯤꯒꯅꯤ꯫ ꯑꯩ ꯌꯨꯝꯁꯤꯗꯒꯤ ꯈꯣꯡꯐꯝ ꯑꯃꯠꯇ ꯂꯦꯡꯂꯣꯏ꯫ ꯏꯃꯥꯅ ꯑꯩꯕꯨ ꯅꯨꯡꯁꯤꯕꯤꯗ꯭ꯔꯤꯁꯦ, ꯑꯩꯕꯨ ꯅꯨꯡꯁꯤꯕ ꯉꯝꯂꯛꯅꯕ ꯑꯩ ꯁꯣꯏꯗꯅ ꯍꯣꯠꯅꯒꯅꯤ꯫" ꯃꯥꯒꯤ ꯋꯥꯈꯜꯗ ꯑꯁꯨꯝꯅ ꯈꯟꯈ꯭ꯔꯦ꯫ ꯏꯃꯨꯡꯗ ꯆꯪꯗꯨꯅ ꯁꯨꯝꯆꯤꯠ ꯑꯃ ꯂꯧꯊꯣꯛꯂꯨꯔꯦ, ꯑꯗꯨꯒ ꯁꯨꯃꯥꯡ ꯃꯥꯡꯒꯣꯜ ꯑꯗꯨ ꯋꯥꯏ ꯇꯥꯁꯤꯜꯂꯝꯃꯤ꯫ ꯂꯥꯡꯂꯦꯟ ꯊꯕꯛ ꯏꯪꯈꯥꯡ ꯇꯧꯕꯗ ꯃꯆꯨ ꯌꯥꯝꯅ ꯇꯥꯏ꯫ ꯊꯕꯛ ꯄꯨꯝꯅꯃꯛ ꯇꯧꯕ ꯂꯣꯏꯅ ꯍꯩ꯫ ꯑꯈꯥꯡ ꯀꯜꯂꯤ, ꯃꯔꯤꯡꯖꯦꯜ ꯈꯥꯏ꯫ ꯅꯨꯄꯤ ꯑꯃ ꯑꯣꯏꯕꯒꯤ ꯃꯒꯨꯟ ꯆꯞ ꯆꯥꯅ ꯃꯉꯣꯟꯗ ꯌꯥꯎꯏ꯫ ꯉꯥꯏꯍꯥꯛ ꯂꯩꯕꯒ ꯃꯄꯨꯔꯣꯏꯕꯁꯨ ꯍꯜꯂꯛꯂꯦ꯫ ꯂꯥꯡꯂꯦꯟ ꯅꯨꯃꯤꯗꯥꯡꯒꯤ ꯆꯥꯛꯇꯨ ꯊꯣꯡꯕ ꯂꯣꯏꯁꯤꯟꯅꯕ ꯍꯣꯠꯅꯩ꯫ ꯂꯣꯏꯔꯗꯨꯅ, "ꯇꯥꯕꯤꯔꯤꯕ꯭ꯔꯣ? ꯆꯥꯛ ꯂꯣꯏꯔꯦ, ꯆꯥꯔꯔꯣ꯫" ꯃꯥꯟꯖ ꯆꯥꯛꯈꯨꯝꯗ ꯆꯪꯉꯤ꯫ "ꯏꯃꯥꯗꯤ? ꯏꯃꯥꯁꯨ ꯀꯧꯔꯣꯗꯅ꯫" "ꯍꯣꯏ꯫" ꯂꯥꯡꯂꯦꯟꯅ ꯃꯅꯦꯝꯒꯤ ꯀꯥꯗ ꯆꯪꯗꯨꯅ ꯀꯧꯏ꯫ "ꯏꯃꯥ, ꯆꯥꯛ ꯂꯣꯏꯔꯦ, ꯆꯥꯕꯤꯔꯔꯣ꯫" ꯃꯁꯤꯗ ꯂꯩꯃꯍꯜꯅ ꯈꯨꯝꯂꯛꯏ, "ꯆꯥꯅꯤꯡꯗꯦ, ꯑꯩ ꯆꯥꯛ ꯑꯝꯇ ꯆꯥꯅꯤꯡꯗꯦ꯫" "ꯏꯃꯥ, ꯆꯥꯛ ꯈꯔ ꯆꯥꯁꯦ, ꯅꯠꯇ꯭ꯔꯗꯤ ꯅꯨꯃꯤꯗꯥꯡ ꯇꯨꯝꯕ ꯌꯥꯔꯣꯏ꯫" "ꯍꯩ, ꯑꯩꯅ ꯆꯥꯅꯤꯡꯗꯦ ꯍꯥꯏꯁꯦ ꯅꯉꯣꯟꯗꯅꯤ꯫ ꯅꯪꯅ ꯊꯣꯡꯕ ꯆꯥꯛ ꯑꯦꯟꯁꯥꯡ ꯑꯩꯅ ꯆꯥꯕꯤꯒꯗꯕ ꯅꯠꯇꯦ꯫ ꯑꯩꯉꯣꯟꯗꯒ ꯀꯧꯔꯛꯀꯅꯨ꯫ ꯆꯠꯂꯣ꯫" ꯂꯥꯡꯂꯦꯟ ꯋꯥ ꯃꯈꯥ ꯇꯥꯕ ꯉꯝꯂꯨꯗ꯭ꯔꯦ꯫ ꯃꯃꯥꯏ ꯂꯦꯛꯊꯣꯛꯇꯨꯅ ꯇꯨꯃꯤꯟꯅ ꯆꯥꯛꯈꯨꯝꯗ ꯑꯃꯨꯛ ꯆꯪꯉꯤ꯫ ꯃꯥꯟꯖꯅ ꯍꯥꯏ, "ꯏꯃꯥ ꯀꯧꯔꯝꯂꯕ ꯅꯠꯇ꯭ꯔꯣ?" "ꯏꯃꯥꯗꯣ ꯑꯩꯉꯣꯟꯗ ꯌꯥꯝꯅ ꯁꯥꯎꯔ ꯃꯥꯜꯂꯦ꯫ ꯆꯥꯛ ꯆꯥꯔꯣꯏ ꯍꯥꯏ꯫" "ꯑꯦ, ꯀꯩꯒꯤ?" "ꯉꯁꯥꯏꯁꯨ ꯏꯃꯥꯅ ꯑꯩꯉꯣꯟꯗ ꯌꯥꯝꯅ ꯉꯥꯡꯉꯤ꯫" "ꯏꯃꯥꯅ ꯅꯉꯣꯟꯗ ꯀꯔꯤ ꯍꯥꯏꯔꯤꯅꯣ?" "ꯗꯥ ꯕꯤꯔꯤꯕꯣ, ꯁꯦ, ꯏꯃꯥꯕꯨ ꯑꯃꯨꯛꯇ ꯀꯧꯕꯤꯌꯨ꯫ ꯑꯩꯅ ꯀꯧꯔꯨꯔꯕꯗꯤ ꯏꯃꯥꯁꯦ ꯂꯥꯛꯑꯣ ꯍꯥꯏꯕ ꯌꯥꯔꯔꯣꯏ꯫ ꯏꯃꯥꯅ ꯆꯥꯛ ꯆꯥꯗꯅ ꯇꯨꯝꯈ꯭ꯔꯗꯤ ꯑꯩ ꯌꯥꯝꯅ ꯅꯨꯡꯉꯥꯏꯔꯔꯣꯏ꯫" ꯃꯥꯟꯖꯁꯨ ꯋꯥꯈꯜ ꯇꯥꯕ ꯉꯝꯖꯗꯦ꯫ ꯍꯧꯒꯠꯇꯨꯅ ꯃꯃꯥꯒꯤ ꯀꯥꯗ ꯆꯪꯉꯤ, ꯑꯗꯨꯒ ꯍꯥꯏ, "ꯏꯃꯥ, ꯆꯥꯛ ꯆꯥꯔꯁꯤ ꯂꯥꯎ꯫" ꯃꯆꯥꯅꯨꯄꯥꯗ ꯌꯦꯡꯗꯨꯅ ꯑꯃꯨꯛ, "ꯏꯃꯥꯗꯤ ꯆꯥꯛ ꯆꯥꯅꯤꯡꯗ꯭ꯔꯦ꯫" "ꯑꯦ, ꯀꯔꯤꯒꯤꯅꯣ ꯏꯃꯥ? ꯅꯃꯧ ꯅꯨꯄꯤꯒ ꯀꯔꯤ ꯍꯥꯏꯅꯕꯒꯦ?" "ꯍꯣ, ꯀꯔꯤꯁꯨ ꯍꯥꯏꯅꯖꯗꯦꯀꯣ꯫ ꯆꯥꯅꯤꯡꯕ ꯃꯥ ꯆꯥꯖꯁꯅꯤ꯫ ꯏꯃꯥꯗꯤ ꯆꯥꯔꯔꯣꯏ꯫" "ꯏꯃꯥ, ꯅꯃꯧ ꯅꯨꯄꯤꯁꯦ ꯌꯥꯝꯅ ꯋꯥꯅ ꯍꯧꯔꯛꯄꯅꯤ꯫ ꯏꯃꯥꯒꯤꯁꯨ ꯃꯥꯅ꯫" "ꯍꯩ, ꯇꯨꯃꯤꯟꯅ ꯂꯩꯌꯨ, ꯊꯣꯛꯈ꯭ꯔꯣ꯫ ꯑꯩ ꯆꯥꯛ ꯆꯥꯔꯔꯣꯏ꯫" "ꯏꯃꯥꯅ ꯆꯥꯛ ꯆꯥꯅꯤꯡꯗ꯭ꯔꯤꯕ ꯑꯁꯤꯅ ꯀꯔꯤꯒꯤ?" ꯂꯩꯃꯍꯜꯁꯨ ꯃꯆꯥꯅꯨꯄꯥꯗ ꯍꯥꯏꯍꯧꯔꯒꯦ ꯍꯥꯏꯕꯒꯤ ꯃꯇꯥꯒꯨꯝ ꯍꯦꯛꯇ ꯍꯥꯏ, "ꯏꯃꯥꯗꯤ ꯍꯧꯖꯤꯛ ꯂꯩꯀꯥꯏꯗ ꯊꯣꯛꯄ ꯉꯝꯗ꯭ꯔꯦ꯫ ꯏꯃꯥꯏ ꯑꯁꯦ ꯏꯀꯥꯏꯕꯅ ꯂꯣꯏꯔꯦ꯫ ꯑꯩꯕꯨ ꯎꯕ ꯃꯤꯁꯤꯡꯅ ꯍꯥꯏꯔꯤ, 'ꯂꯩꯃꯍꯜ, ꯅꯪꯒꯤ ꯅꯃꯧ ꯅꯨꯄꯤꯗꯤ ꯑꯎꯟꯄꯣꯠ ꯀꯌꯥꯝꯅ ꯎꯠꯂꯛꯀꯦ?' ꯀꯥꯏꯅ꯫ ꯑꯩꯕꯨ ꯃꯈꯣꯏ ꯃꯌꯥꯝꯅ ꯀꯔꯦꯝꯅꯕꯤꯔꯦ꯫ ꯀꯗꯥꯏꯅꯣ ꯑꯎꯟꯄꯣꯠ? ꯀꯗꯥꯏꯅꯣꯕ? ꯑꯁꯨꯛ ꯌꯥꯝꯅ ꯏꯀꯥꯏꯕꯗꯤ ꯑꯩꯒꯤ ꯄꯨꯟꯁꯤꯗ ꯑꯃꯨꯛ ꯐꯥꯎꯕ ꯊꯦꯡꯅꯔꯛꯇ꯭ꯔꯤ꯫ ꯃꯁꯤ ꯄꯨꯝꯕ ꯀꯅꯥꯅ ꯊꯣꯛꯍꯟꯕꯅꯣ?" "ꯏꯃꯥ, ꯃꯤꯅ ꯍꯥꯏꯅꯤꯡꯈꯩ ꯍꯥꯏꯖꯁꯅꯨ꯫ ꯑꯩꯅ ꯊꯕꯛ ꯀꯟꯅ ꯁꯨꯔꯒ ꯑꯎꯟꯄꯣꯠꯇꯤ ꯃꯌꯥꯝ ꯑꯃ ꯂꯩꯕ ꯄꯥꯝꯃꯤꯅ꯫" "ꯏꯁ, ꯋꯥ ꯉꯥꯡꯕꯒ ꯌꯥꯝꯅ ꯍꯩꯔꯦꯅꯦ꯫ ꯍꯩ, ꯑꯩꯅ ꯄꯥꯝꯂꯤꯕꯁꯤꯗꯤ ꯅꯪꯅ ꯂꯩꯕ ꯑꯎꯟꯄꯣꯠꯇ ꯅꯠꯇꯦ꯫ ꯂꯨꯍꯣꯡꯕꯗ ꯃꯁꯛ ꯈꯪꯅ, ꯃꯤꯌꯥꯝ ꯈꯪꯅ ꯍꯥꯞꯂꯛꯄ ꯑꯗꯨꯅꯤ꯫ ꯅꯠꯇꯦ, ꯅꯪꯒꯤ ꯅꯨꯄꯤ ꯑꯁꯤꯅ ꯂꯨꯍꯣꯡꯉꯛꯏꯅꯦꯅ ꯇꯧꯔꯤꯁꯦ ꯀꯔꯤ ꯀꯔꯤꯕꯨ ꯍꯥꯞꯂꯛꯀꯦꯕ?" "ꯑꯁ, ꯑꯁꯤꯒꯤꯕꯨ ꯋꯥ ꯑꯣꯏꯅ ꯍꯦꯛ ꯇꯧꯏ꯫ ꯏꯃꯥ, ꯑꯩꯗꯤ ꯀꯔꯤꯁꯨ ꯈꯟꯗꯦ꯫ ꯑꯎꯟꯄꯣꯠ ꯌꯥꯝꯕ ꯌꯥꯝꯗꯕ ꯅꯆꯥ ꯑꯩꯒꯤ ꯏꯐꯝꯗꯗꯤ ꯀꯔꯤꯁꯨ ꯊꯣꯏꯗꯣꯛꯇꯦ꯫ ꯃꯔꯨꯗꯤ ꯏꯃꯥ, ꯃꯕꯨꯛ ꯐꯕ, ꯄꯨꯛꯆꯦꯜ ꯐꯕꯁꯤꯅꯤ꯫ ꯃꯁꯤ ꯅꯠꯇ꯭ꯔꯣ?" "ꯆꯨꯝꯂꯦꯗꯅ, ꯃꯤꯅ ꯍꯥꯏꯅꯕꯗꯣ ꯆꯨꯝꯂꯦꯕ꯫" "ꯀꯔꯤꯕꯨꯅꯣ ꯏꯃꯥ?" ꯅꯨꯄꯤ ꯑꯁꯤꯅ ꯃꯣꯏꯊꯦꯝ ꯇꯧꯗꯨꯅ ꯅꯪꯕꯨ ꯐꯥꯕꯅꯦ ꯍꯥꯏꯅꯔꯤꯕꯁꯦ ꯆꯨꯝꯂꯦꯕ?" "ꯀꯗꯥꯏꯗꯒꯤ ꯋꯥꯅꯣꯗ ꯏꯃꯥ? ꯑꯣꯟꯊꯣꯛ ꯑꯣꯟꯊꯣꯛꯄ, ꯑꯁꯤꯕꯨ ꯋꯥꯅꯦ ꯀꯥꯏꯅ꯫ ꯅꯆꯥꯒꯤ ꯊꯃꯣꯏꯁꯤꯅ ꯃꯥꯕꯨ ꯌꯥꯝꯅ ꯄꯥꯝꯖꯅ ꯂꯧꯈꯤꯕꯅꯤ꯫ ꯀꯥꯟꯅꯗꯦꯁꯦ ꯏꯃꯥ꯫ ꯃꯁꯤꯒꯨꯝꯕꯗ ꯋꯥꯈꯜ ꯊꯥꯗꯕ ꯍꯧꯅꯗꯦ꯫ ꯑꯗꯨꯏ ꯁꯔꯨꯛ ꯆꯥꯛ ꯑꯗꯨꯝ ꯆꯥꯊꯣꯛꯂꯨꯁꯤ꯫" "ꯆꯥꯎꯑꯣ ꯅꯪꯗꯤ, ꯆꯥꯛꯇꯣ ꯆꯥꯔꯒ ꯂꯩꯌꯨ꯫ ꯅꯈꯣꯏ ꯑꯅꯤ ꯍꯔꯥꯎ ꯍꯔꯥꯎ ꯆꯥꯔꯒ ꯂꯩꯌꯨ꯫ ꯑꯩꯗꯤ ꯆꯥꯔꯣꯏꯌꯦ ꯃꯥꯒꯤ ꯃꯈꯨꯠ꯫ ꯑꯩꯅ ꯆꯥꯕꯤꯒꯗꯕ ꯅꯠꯇꯦ꯫" "ꯏꯃꯥ, ꯌꯥꯔꯦꯕ꯫ ꯑꯗꯨꯒꯤꯕꯨ ꯋꯥ ꯑꯣꯏꯅ ꯇꯧꯕ ꯍꯧꯅꯗꯦ꯫" ꯂꯩꯃꯍꯜ ꯃꯃꯥꯏꯗꯨꯝ ꯑꯣꯟꯊꯣꯛꯇꯨꯅ ꯂꯩꯈꯤ꯫ ꯃꯁꯤꯗ ꯃꯥꯟꯖꯅ, "ꯏꯃꯥ, ꯐꯔꯦ ꯐꯔꯦ, ꯆꯥꯅꯤꯡꯗ꯭ꯔꯕꯅꯤꯅ ꯆꯥꯔꯨꯔꯅꯨ꯫" ꯑꯁꯤ ꯍꯥꯏꯗꯨꯅ ꯃꯍꯥꯛ ꯃꯃꯥꯏ ꯂꯩꯗꯨꯅ ꯊꯣꯛꯂꯛꯏ꯫ ꯃꯍꯥꯛꯅ ꯂꯥꯡꯂꯦꯟꯒꯤ ꯊꯃꯣꯏꯕꯨ ꯃꯁꯛ ꯃꯨꯟꯅ ꯈꯪꯂꯕ ꯇꯨꯡꯗ, ꯃꯥꯕꯨ ꯃꯥꯒꯤ ꯄꯨꯟꯁꯤꯒꯤ ꯈꯣꯡꯂꯣꯏ ꯑꯃ ꯑꯣꯏꯔꯒꯦ ꯍꯥꯏꯅ ꯈꯟꯗꯨꯅ ꯌꯨꯝꯁꯤꯗ ꯄꯨꯁꯤꯜꯂꯛꯈꯤꯕꯅꯤ꯫ ꯃꯥꯒꯤ ꯊꯃꯣꯏꯅ ꯂꯥꯡꯂꯦꯟꯕꯨ ꯀꯩꯗꯧꯅꯨꯡꯗ ꯃꯤꯔꯥꯏꯒꯗꯕ ꯂꯩꯇꯦ꯫ ꯂꯥꯡꯂꯦꯟ ꯎꯪꯗꯨꯅ ꯐꯝꯂꯤ꯫ ꯃꯅꯦꯝꯒ ꯃꯄꯨꯔꯣꯏꯕꯒꯅ ꯁꯥꯟꯅꯈꯤꯕ ꯋꯥꯔꯤꯁꯤꯡꯗꯨ ꯃꯍꯥꯛ ꯂꯣꯏꯅ ꯇꯥꯏ꯫ ꯃꯥꯟꯖꯅ ꯍꯥꯏ, "ꯂꯥꯡꯂꯦꯟ, ꯀꯩꯗꯧꯔꯦ ꯎꯪꯂꯤꯕꯗꯤ?" ꯂꯥꯡꯂꯦꯟꯅ ꯇꯞꯅ, "ꯑꯩꯗꯤ ꯄꯨꯄꯥꯡ ꯁꯨꯗꯕꯤꯅꯤ꯫ ꯑꯩꯒꯨꯝꯕꯤ ꯑꯃꯕꯨ ꯀꯅꯥꯅ ꯃꯃꯧ ꯑꯣꯏꯅ ꯂꯧꯁꯤꯟꯕꯤꯅꯤꯡꯒꯅꯤ? ꯑꯩꯈꯣꯏ ꯇꯥꯆꯧꯒ ꯏꯅꯝꯃꯒꯁꯨ ꯌꯥꯝꯅ ꯐꯠꯇꯦ꯫ ꯃꯆꯜ ꯑꯩ ꯑꯃ ꯂꯨꯍꯣꯡꯕꯗ ꯃꯇꯤꯛ ꯆꯥꯕ ꯑꯋꯨꯟꯄꯣꯠꯁꯨ ꯎꯟꯕꯤꯔꯛꯇꯦ꯫ ꯉꯁꯤꯗꯤ ꯃꯆꯜ ꯑꯣꯏꯕꯤ ꯑꯩ ꯃꯤꯒꯤ ꯃꯌꯨꯝ ꯑꯁꯤꯗ ꯂꯃꯨꯛꯅꯔꯦ꯫" "ꯂꯥꯡꯂꯦꯟ, ꯅꯪ ꯑꯗꯨꯃꯥꯏꯅ ꯍꯥꯏꯒꯅꯨ꯫ ꯏꯃꯥꯅ ꯅꯪꯉꯣꯟꯗ ꯉꯥꯡꯕ ꯆꯩꯕꯗ ꯅꯪ ꯈꯛ ꯁꯥꯎꯒꯅꯨ꯫ ꯑꯗꯨꯒꯅꯦ, ꯏꯃꯥꯒꯤ ꯃꯊꯛꯇꯁꯨ ꯋꯥ ꯈꯛ ꯈꯨꯝꯒꯅꯨꯀꯣ꯫" ꯂꯥꯡꯂꯦꯟ ꯇꯨꯃꯤꯟꯅ ꯂꯩꯈꯤ꯫ "ꯐꯔꯦꯁꯦ, ꯆꯥꯛꯁꯦ ꯈꯔ ꯑꯩꯈꯣꯏ ꯑꯅꯤ ꯆꯥꯔꯁꯦ꯫ ꯏꯃꯥꯅ ꯍꯌꯦꯡ ꯆꯥꯖꯔꯁꯅꯤ꯫" ꯂꯥꯡꯂꯦꯟꯒꯤ ꯊꯃꯣꯏꯕꯨ ꯃꯥꯅ ꯊꯦꯝꯖꯤꯟꯕꯤ꯫ ꯑꯁꯨꯝ ꯇꯧꯅ ꯃꯈꯣꯏ ꯑꯅꯤ ꯆꯥꯛ ꯆꯥꯃꯤꯟꯅꯩ꯫ ꯃꯊꯪꯒꯤ ꯅꯨꯃꯤꯠꯇꯅꯤ꯫ ꯂꯩꯃꯍꯜꯒꯤ ꯌꯨꯝꯗ ꯃꯄꯥꯝꯗꯒꯤ ꯃꯤ ꯑꯃ ꯂꯥꯛꯂꯝꯃꯤ꯫ ꯏꯕꯦꯊꯣꯏꯅ ꯍꯥꯏ, "ꯏꯅꯝꯃ, ꯍꯌꯦꯡꯁꯦ ꯑꯩꯈꯣꯏꯗ ꯎꯁꯣꯞ ꯑꯃ ꯀꯠꯂꯤ꯫ ꯑꯍꯜ ꯂꯩꯈꯤꯗꯕꯒꯤꯅꯤ꯫ ꯏꯅꯝꯃ, ꯅꯪ ꯌꯥꯎꯗꯕ ꯌꯥꯔꯣꯏꯀꯣ꯫ ꯏꯃꯧꯕꯨꯁꯨ, ꯔꯤꯄꯤꯠ꯫ ꯏꯃꯧꯕꯨꯁꯨ ꯄꯨꯕꯤꯔꯛꯑꯣ꯫ ꯏꯅꯝꯃꯒ ꯄꯨꯟꯅ ꯂꯥꯛꯃꯤꯟꯅꯔꯣ꯫" "ꯍꯦꯔꯥ, ꯏꯕꯦꯊꯣꯏ, ꯅꯪꯒꯤ ꯋꯥ ꯑꯗꯨꯕꯨ ꯀꯔꯤꯅꯣ? ꯃꯥꯕꯨ ꯄꯨꯔꯒ ꯊꯕꯛ ꯑꯃꯠꯇ ꯑꯩ ꯆꯠꯄ ꯉꯝꯂꯣꯏ꯫ ꯅꯪꯅ ꯎꯁꯣꯞ ꯂꯥꯛꯑꯣ ꯍꯥꯏꯕ ꯑꯗꯨꯃꯗꯤ ꯑꯩ ꯁꯣꯏꯗꯅ ꯂꯥꯛꯀꯦ꯫ ꯑꯗꯨꯕꯨ ꯃꯥ ꯄꯨꯔꯛꯄꯗꯤ ꯑꯩ ꯉꯝꯂꯣꯏꯀꯣ꯫" "ꯑꯦ, ꯀꯔꯤꯒꯤꯅꯣ ꯍꯥꯏꯁꯦ, ꯏꯅꯝꯃ?" "ꯅꯪꯕꯨ ꯀꯔꯤꯝꯇ ꯈꯪꯗꯕ꯭ꯔꯣ? ꯀꯩꯅꯣ? ꯌꯦꯡꯉꯣ, ꯂꯨꯍꯣꯡꯉꯤꯅꯦꯅ ꯇꯧꯔꯤꯁꯦ ꯃꯃꯤꯡꯇꯒꯤ ꯋꯥꯅꯤ꯫ ꯃꯅꯥꯗ ꯁꯅꯥ ꯃꯆꯦꯠ ꯑꯃꯠꯇ ꯅꯄꯛꯄ ꯅꯠꯇꯦ꯫ ꯑꯁꯤꯕꯨ ꯀꯃꯥꯏꯅ ꯑꯩꯅ ꯑꯩꯒꯤ ꯏꯃꯧꯅꯤ ꯀꯥꯏꯅ ꯍꯥꯏꯗꯨꯅ ꯃꯌꯥꯝ ꯃꯃꯥꯡꯗ ꯄꯨꯊꯣꯛꯇꯣꯏꯅꯣ? ꯅꯅꯝꯃ ꯑꯩꯒꯤ ꯃꯥꯏꯁꯦ ꯈꯨꯅꯕꯅꯤ, ꯃꯥ ꯄꯨꯕ ꯌꯥꯗꯦ꯫" "ꯑꯗꯨꯗꯤ ꯀꯅꯥꯅ ꯈꯪꯅꯤꯒꯦ? ꯀꯩꯅꯣ ꯏꯅꯝꯃ, ꯏꯅꯝꯃꯅ ꯄꯥꯝꯂꯤꯕ ꯃꯌꯥꯝ, ꯈꯜꯂꯤꯕ ꯋꯥꯈꯜ ꯑꯗꯨꯒꯗꯤ ꯂꯣꯏꯅ ꯑꯣꯟꯅꯔ ꯃꯥꯜꯂꯦ꯫" "ꯑꯣꯟꯅꯕ ꯍꯥꯏꯕꯕꯨ ꯂꯣꯏꯅ ꯑꯣꯟꯅꯔꯦ꯫ ꯃꯍꯥꯛꯅ ꯏꯆꯥꯅꯨꯄꯥ ꯑꯗꯨꯕꯨꯁꯨ ꯃꯣꯏꯊꯦꯝ ꯇꯧꯗꯨꯅ ꯊꯝꯈ꯭ꯔꯦꯗꯣ꯫ ꯏꯆꯥꯅꯨꯄꯥꯗꯣ ꯃꯃꯥ ꯑꯩꯅ ꯍꯥꯏꯕ ꯋꯥꯗ ꯍꯣꯏ ꯍꯥꯏꯗꯨꯅꯇ ꯌꯥꯕꯅꯤ꯫ ꯍꯧꯖꯤꯛꯇꯤ ꯃꯃꯥ ꯑꯩꯅ ꯍꯥꯏꯕ ꯋꯥꯒ ꯑꯝꯇ ꯇꯥꯈꯤꯗ꯭ꯔꯦ꯫ ꯑꯗꯨꯗꯤ ꯍꯦꯟꯃꯟꯗ꯭ꯔꯥ ꯃꯥꯁꯨ? ꯏꯅꯝꯃ, ꯑꯩ ꯏꯕꯨꯡꯉꯣꯒ ꯋꯥꯔꯤ ꯐꯖꯅ ꯁꯥꯟꯅꯒꯦ꯫ ꯍꯧꯖꯤꯛꯄꯨꯗꯤ ꯌꯨꯝꯗ ꯂꯩꯇꯦ, ꯊꯕꯛ ꯆꯠꯈꯤ꯫" "ꯐꯔꯦ ꯏꯅꯝꯃ, ꯑꯩꯁꯨ ꯊꯕꯛ ꯌꯥꯝꯅ ꯌꯥꯝꯂꯤ꯫ ꯍꯌꯦꯡꯗꯣ ꯅꯪ ꯅꯊꯟꯇ ꯑꯣꯏꯔꯁꯨ ꯑꯗꯨꯝ ꯂꯥꯛꯑꯣ꯫ ꯂꯥꯛꯇꯕ ꯀꯥꯏꯗꯤ ꯌꯥꯔꯣꯏꯀꯣ꯫" "ꯍꯣꯏ, ꯍꯣꯏ, ꯂꯥꯛꯀꯅꯤꯗ꯫" ꯏꯕꯦꯊꯣꯏ ꯆꯠꯈ꯭ꯔꯦ꯫ ꯂꯩꯃꯍꯜꯅ ꯃꯊꯟꯇ ꯍꯥꯏꯖꯍꯧꯏ, "ꯃꯥꯕꯨ ꯏꯃꯧ ꯅꯨꯄꯤꯅꯤ ꯍꯥꯏꯕ ꯑꯩ ꯁꯨꯡꯉꯝ ꯉꯝꯂꯣꯏ꯫ ꯑꯁꯨꯛ ꯌꯥꯝꯅ ꯅꯨꯡꯁꯤꯗꯕ ꯑꯁꯤꯕꯨ ꯀꯔꯤꯅꯣ? ꯃꯥꯅ ꯌꯨꯝꯁꯤꯗ ꯂꯩꯔꯤꯕ ꯃꯈꯩ ꯑꯩꯒꯤ ꯄꯨꯛꯅꯤꯡꯁꯦ ꯁꯨꯡꯏꯪ ꯍꯦꯛ ꯏꯪꯂꯔꯣꯏꯗꯕꯅꯤ꯫" ꯑꯃꯨꯛꯁꯨ ꯃꯊꯟꯇ ꯍꯥꯏꯖꯩ, "ꯑꯩꯅ ꯁꯥꯎꯔꯤꯅꯤ ꯍꯥꯏꯗꯨꯅ ꯇꯧꯔꯤꯕ ꯑꯁꯦ ꯉꯔꯥꯡ ꯅꯨꯃꯤꯗꯥꯡꯁꯨ ꯆꯔꯥ ꯍꯦꯜꯂꯤ, ꯉꯁꯥꯏ ꯑꯌꯨꯛꯁꯨ ꯆꯥꯛ ꯃꯔꯨ ꯑꯃꯠꯇ ꯆꯥꯗꯦ꯫ ꯑꯩꯕꯨ ꯄꯨꯛꯁꯤꯁꯨ ꯌꯥꯝꯅ ꯂꯥꯝꯂꯕꯅꯤ, ꯆꯥꯕꯗꯤ ꯌꯥꯝꯅ ꯆꯥꯅꯤꯡꯂꯕ꯫ ꯑꯗꯨꯗ ꯑꯩꯁꯦ ꯁꯥꯎꯔꯤꯕꯅꯤꯅ ꯑꯩꯅ ꯆꯥꯛꯁꯦ ꯆꯥꯗꯕꯅꯦꯕ꯫ ꯀꯝꯗꯧꯅꯤ ꯁꯤꯗꯤ? ꯍꯣꯔꯦꯟ ꯅꯨꯃꯤꯗꯥꯡꯁꯨ ꯆꯥꯔꯣꯏꯗꯧꯔꯤꯕꯅꯤ꯫ ꯍꯩꯁ, ꯑꯩ ꯁꯨꯃꯥꯏꯅ ꯂꯩꯕ ꯌꯥꯗ꯭ꯔꯦ꯫ ꯀꯅꯥꯒꯤ ꯌꯨꯝꯗꯅꯣ ꯑꯃ ꯆꯠꯂꯒ ꯆꯥꯛꯀ ꯂꯩꯕ꯭ꯔꯥ ꯍꯥꯏꯅ ꯑꯩ ꯑꯃꯨꯛꯇ ꯍꯪꯂꯨꯒꯦ꯫ ꯆꯥꯛ ꯈꯔꯕꯨ ꯆꯥꯕ ꯐꯪꯂꯕꯗꯤ ꯌꯥꯔꯦ꯫ ꯑꯗꯨ ꯑꯣꯏꯔꯗꯤ ꯍꯣꯔꯦꯟ ꯅꯨꯃꯤꯗꯥꯡ ꯂꯥꯟ ꯇꯧꯕ ꯌꯥꯔꯦꯗꯅ꯫" ꯃꯥꯒꯤ ꯋꯥꯈꯜꯗ ꯑꯁꯨꯝꯅ ꯈꯜꯂꯗꯨꯅ ꯃꯍꯥꯛ ꯍꯧꯒꯠꯇꯨꯅ ꯊꯣꯡꯒꯥꯜꯂꯣꯝꯗ ꯊꯣꯛꯈ꯭ꯔꯦ꯫ ꯃꯃꯧ ꯅꯨꯄꯤꯅ ꯊꯣꯡꯂꯤꯕ ꯆꯥꯛ ꯑꯗꯨ ꯆꯥꯗꯕ ꯃꯈꯩ ꯃꯕꯨꯛ ꯐꯠꯇꯕ ꯍꯦꯟꯈꯤꯗꯨꯅ ꯃꯤꯒꯤ ꯌꯨꯝ ꯆꯠꯇꯨꯅ ꯑꯣꯏꯅ ꯆꯥꯅꯕ ꯍꯣꯠꯅꯔꯤ꯫ ꯂꯩꯃꯍꯜ ꯃꯆꯦ ꯇꯣꯝꯕꯤꯍꯣꯏꯒꯤ ꯃꯌꯨꯝꯗ ꯆꯠꯂꯝꯃꯤ꯫ ꯃꯇꯥꯡꯅ ꯆꯥꯔꯤꯁꯨ ꯇꯣꯝꯕꯤꯁꯨ ꯅꯨꯡꯊꯤꯜꯗꯨꯗ ꯆꯔꯥ ꯍꯦꯛ ꯋꯥꯟꯗꯨꯅ ꯂꯩꯔꯝꯃꯤ꯫ ꯂꯩꯃꯍꯜ ꯃꯇꯤꯟꯗꯨ ꯒꯨꯠ ꯌꯣꯠꯇꯨꯅ ꯍꯦꯛꯇ ꯆꯪꯁꯤꯜꯂꯤ꯫ ꯑꯗꯨꯒ ꯍꯥꯏ, "ꯏꯆꯦ, ꯆꯔꯥ ꯋꯥꯠꯂꯤꯕ꯭ꯔꯣ? ꯀꯔꯤ ꯑꯦꯟꯁꯥꯡꯅꯣ?" ꯌꯦꯡꯈꯠꯂꯛꯇꯨꯅ, "ꯋꯥꯠꯂꯤꯌꯦ, ꯂꯥꯛꯑꯣ, ꯂꯥꯛꯑꯣ, ꯈꯔ ꯆꯥꯁꯤ꯫ ꯑꯣꯟꯊꯣꯛꯅ ꯇꯥꯟ ꯆꯥꯔꯦ ꯇꯧꯔꯤꯁꯦ꯫ ꯑꯩꯁꯨ ꯆꯥꯛ ꯂꯥꯝꯗꯨꯅ ꯂꯥꯛꯂꯤꯕꯅꯤ꯫ ꯏꯆꯦ, ꯈꯔ ꯑꯗꯨꯝ ꯆꯥꯒꯦ꯫" ꯑꯁꯤ ꯍꯥꯏꯗꯨꯅ ꯃꯥꯁꯨ ꯐꯝꯊꯩ꯫ ꯃꯈꯨꯠ ꯍꯥꯝꯗꯨꯅ ꯍꯦꯛꯇ ꯆꯥꯁꯤꯟꯕ ꯍꯧꯏ꯫ ꯇꯣꯝꯕꯤꯅ, "ꯑꯦꯟꯁꯥꯡ ꯀꯥꯏꯗꯤ ꯑꯍꯥꯎꯕ ꯅꯠꯇꯦ꯫ ꯆꯥꯔꯣ, ꯆꯥꯔꯣ꯫" ꯂꯩꯃꯍꯜꯗꯤ ꯃꯕꯨꯛ ꯂꯥꯝꯃꯕꯅꯤꯅ ꯍꯦꯛꯇ ꯆꯥꯛꯇꯨ ꯀꯤꯠ ꯀꯤꯠ ꯅꯝꯗꯨꯅ ꯆꯥꯔꯝꯃꯤ꯫ "ꯐꯅꯕꯨ ꯍꯥꯎꯏꯍꯦ, ꯏꯆꯦ꯫" ꯃꯥꯒꯤ ꯃꯑꯣꯡꯗꯨꯗ ꯇꯣꯝꯕꯤꯅ ꯍꯥꯏ, "ꯀꯩꯅꯣ ꯂꯩꯃꯍꯜ, ꯅꯪꯕꯨ ꯅꯌꯨꯝꯗꯒ ꯆꯥꯛꯀ ꯑꯝꯇ ꯆꯥꯗ꯭ꯔꯕ꯭ꯔꯣ?" "ꯏꯆꯦ, ꯆꯥꯗꯦ꯫ ꯏꯃꯧ ꯅꯨꯄꯤꯗꯣ ꯃꯁꯛ ꯌꯥꯝꯅ ꯅꯨꯡꯁꯤꯗꯕ꯫ ꯃꯥꯒꯤ ꯃꯈꯨꯠ ꯆꯥꯅꯤꯡꯗꯦ ꯍꯥꯏꯗꯨꯅ ꯍꯦꯛ ꯆꯥꯗꯕꯅꯤ꯫" "ꯑꯦ ꯑꯦ, ꯑꯗꯨꯕꯨ ꯅꯪꯕꯨ ꯍꯧꯅꯔꯤꯕ꯭ꯔꯣ?" "ꯃꯁꯛꯇꯣ ꯌꯥꯝꯅ ꯅꯨꯡꯁꯤꯗꯕ꯫ ꯏꯆꯦ, ꯀꯃꯥꯏꯅ ꯇꯧꯔꯤꯅꯣ ꯈꯪꯗꯦ꯫ ꯑꯩ ꯃꯥꯒꯤ ꯃꯁꯛꯇꯣ ꯎꯕꯗ ꯑꯩꯁꯦ ꯄꯪꯁꯥꯎꯗ ꯍꯦꯛ ꯁꯥꯎꯅꯤꯡꯕ꯫" "ꯑꯗꯨꯕꯨ ꯀꯔꯤꯒꯤꯅꯣ ꯍꯥꯏꯕꯅꯤꯗ?" "ꯍꯣ, ꯀꯔꯤꯒꯤ ꯑꯣꯏꯅꯤ? ꯑꯋꯨꯟꯄꯣꯠ ꯌꯥꯝꯗꯕ ꯑꯁꯤꯅꯤ꯫ ꯃꯥꯅ ꯃꯔꯝ ꯐꯅ ꯌꯥꯝꯅ ꯃꯣꯛꯑꯁꯨ ꯑꯩꯒꯤ ꯑꯣꯏꯅꯗꯤ ꯑꯋꯨꯟꯄꯣꯠ ꯌꯥꯝꯕ ꯄꯥꯝꯃꯤ꯫ ꯌꯦꯡꯉꯨ, ꯂꯩꯀꯥꯏ ꯑꯁꯤꯗ ꯃꯧ ꯑꯃ ꯂꯨꯍꯣꯡꯉꯛꯄꯗ ꯑꯋꯨꯟꯄꯣꯠ ꯌꯥꯝꯕ꯭ꯔꯥ ꯍꯥꯏꯅ ꯌꯦꯡꯅꯔꯤꯕ꯫ ꯑꯗꯨꯒ ꯑꯩꯈꯣꯏꯒꯤꯅ ꯀꯥꯡꯊꯣꯜ ꯑꯃꯒ ꯎꯄꯨ ꯑꯃꯒ꯫ ꯁꯤꯗꯕꯨ ꯀꯔꯤꯅꯣ ꯍꯥꯏꯒꯗꯕ? ꯃꯅꯥꯗ ꯁꯅꯥ ꯃꯆꯦꯠ ꯑꯃꯠꯇ ꯅꯄꯛꯄꯁꯨ ꯅꯠꯇꯦ꯫" ꯂꯩꯃꯍꯜꯒꯤ ꯃꯒꯨꯟ ꯆꯞ ꯆꯥꯅ ꯈꯪꯕꯤ ꯇꯣꯝꯕꯤꯅꯤ꯫ ꯃꯥꯅ ꯍꯥꯏ, "ꯍꯦꯔꯥ ꯂꯩꯃꯍꯜ, ꯅꯪꯁꯨ ꯑꯗꯨꯗꯤ ꯍꯦꯟꯃꯟꯗ꯭ꯔꯥ? ꯑꯋꯨꯟꯄꯣꯠꯅ ꯃꯤꯒꯤ ꯃꯒꯨꯟ ꯂꯦꯞꯄ ꯌꯥꯕ ꯅꯠꯇꯦ꯫ ꯑꯩꯅ ꯁꯨꯝ ꯈꯟꯕꯗ ꯅꯃꯧ ꯅꯨꯄꯤ ꯂꯥꯡꯂꯦꯟꯁꯦ ꯌꯥꯝꯅ ꯐꯩ꯫ ꯑꯋꯨꯟꯄꯣꯠꯄꯨ ꯀꯩꯅꯣ? ꯑꯝꯇ ꯌꯥꯎꯗ꯭ꯔꯁꯨ ꯌꯥꯏ꯫ ꯂꯨꯅ ꯆꯥꯟꯅ ꯇꯧꯕꯤꯌꯨ ꯀꯩꯅꯣ꯫" "ꯑꯩꯒꯤ ꯃꯄꯣꯛ ꯑꯁꯤꯅ ꯂꯩꯔꯤꯕ ꯃꯈꯩ ꯃꯥꯕꯨ ꯅꯨꯡꯁꯤꯕ ꯀꯥꯏꯅ ꯍꯥꯏꯕ ꯑꯗꯨꯃꯗꯤ ꯑꯣꯏꯔꯔꯣꯏ꯫ ꯂꯥꯏꯔ ꯆꯨꯗꯠꯅꯕꯤ ꯃꯆꯥꯗꯣ ꯃꯈꯨꯠ ꯐꯥꯎꯕ ꯑꯩꯅ ꯆꯥꯕꯤꯔꯣꯏ꯫" "ꯍꯩ, ꯍꯧꯖꯤꯛꯀꯤ ꯃꯇꯝꯗ ꯃꯤ ꯑꯐꯕ ꯊꯤꯕ ꯌꯥꯝꯅ ꯂꯨꯕꯅꯤ꯫ ꯅꯪꯅ ꯈꯜꯂꯤꯕ ꯋꯥꯈꯜꯗꯣ ꯌꯥꯝꯅ ꯂꯥꯜꯂꯤ꯫" ꯂꯩꯃꯍꯜ ꯉꯥꯡꯅ ꯉꯥꯡꯅ ꯆꯥꯛ ꯑꯗꯨ ꯈꯔ ꯆꯥꯔꯦ꯫ ꯈꯔ ꯆꯥꯔꯕꯗ ꯃꯕꯨꯛꯅꯤꯡ ꯑꯗꯨ ꯂꯩꯇꯥꯔꯦ꯫ ꯁꯣꯔ ꯑꯃꯁꯨ ꯍꯣꯟꯗꯣꯛꯂꯦ꯫ ꯑꯗꯨꯒ ꯍꯥꯏ, "ꯏꯆꯦ, ꯄꯨꯛꯁꯤꯗ ꯆꯥꯛ ꯈꯔ ꯇꯥꯔꯕꯅꯤꯅ ꯌꯥꯔꯦ꯫ ꯍꯣꯔꯦꯟꯗꯤ ꯃꯥ ꯈꯪꯉꯣꯏꯗ꯭ꯔꯥꯗꯣ? ꯍꯩ ꯍꯩ, ꯅꯕꯨꯛꯆꯦꯜꯗꯣ ꯈꯔ ꯐꯧꯀꯣ꯫ ꯏꯕꯦꯝꯍꯜ, ꯅꯕꯨꯛ ꯐꯩ ꯍꯥꯏꯁꯤꯅꯤ꯫ ꯏꯆꯦ, ꯑꯩ ꯑꯃꯨꯛ ꯀꯣꯟꯅ ꯂꯥꯛꯑꯒꯦ꯫ ꯑꯩ ꯑꯃꯨꯛ ꯆꯠꯂꯦ꯫" ꯑꯁꯤ ꯍꯥꯏꯔꯝꯗꯨꯅ ꯃꯍꯥꯛ ꯃꯐꯝꯗꯨꯗꯒꯤ ꯊꯣꯔꯛꯂꯝꯃꯤ꯫ ꯂꯩꯃꯍꯜ ꯃꯌꯨꯝ ꯌꯧꯔꯦ꯫ ꯋꯥꯈꯜꯗ ꯈꯜꯂꯤ, "ꯍꯣꯔꯦꯟ ꯅꯨꯃꯤꯗꯥꯡꯗꯤ ꯂꯥꯟ ꯇꯧꯒꯦ ꯈꯪꯒꯅꯤ꯫ ꯃꯥꯅ ꯌꯨꯝꯁꯤꯗ ꯀꯨꯏꯅ ꯂꯩꯕ ꯍꯥꯏꯕꯁꯦ ꯑꯩꯒꯤ ꯃꯥꯡꯖꯕꯅꯤ꯫ ꯑꯗꯨꯅ ꯃꯥꯕꯨ ꯌꯥꯝꯅ ꯊꯨꯅ ꯌꯨꯝ ꯑꯁꯤꯗꯒꯤ ꯇꯥꯟꯊꯣꯛꯈꯤꯗꯕ ꯌꯥꯗꯦ꯫ ꯑꯎꯟꯄꯣꯠ ꯌꯥꯝꯅ ꯎꯠꯂꯛꯀꯗꯕ ꯏꯃꯧ ꯑꯃ ꯑꯩꯅ ꯊꯤꯒꯅꯤ꯫ ꯑꯗꯨꯒ ꯍꯌꯦꯡꯅ ꯃꯄꯥꯝ ꯑꯗꯨꯗ ꯆꯠꯂꯕ꯫" ꯑꯁꯨꯝꯅ ꯈꯟꯗꯨꯅ ꯃꯍꯥꯛ ꯂꯩꯈ꯭ꯔꯦ꯫ ꯑꯁꯨꯝꯅ ꯅꯨꯃꯤꯠꯁꯨ ꯇꯥꯁꯤꯟꯈ꯭ꯔꯦ꯫ ꯂꯥꯡꯂꯦꯟ ꯌꯨꯝꯒꯤ ꯇꯧꯕ ꯌꯥꯕ ꯊꯕꯛ ꯈꯔ ꯇꯧꯔꯝꯂꯒ ꯆꯥꯛꯈꯨꯝꯗ ꯆꯪꯗꯨꯅ ꯅꯨꯃꯤꯗꯥꯡꯒꯤ ꯆꯥꯛ ꯑꯗꯨ ꯊꯣꯡꯕ ꯍꯧꯒꯠꯈ꯭ꯔꯦ꯫ ꯃꯥꯟꯁꯨ ꯍꯜꯂꯛꯑꯦ꯫ ꯃꯥꯏꯊꯣꯡꯗ ꯃꯣꯃꯣꯟ ꯅꯣꯛꯇꯨꯅ ꯃꯈꯨꯠꯇ ꯈꯥꯎ ꯑꯗꯨꯃ ꯌꯥꯟꯗꯨꯅ ꯆꯥꯛꯈꯨꯝꯗ ꯆꯪꯉꯛꯏ꯫ ꯃꯥꯒꯤ ꯅꯨꯄꯤꯕꯨ ꯌꯦꯡꯗꯨꯅ ꯍꯥꯏ, "ꯂꯥꯡꯂꯦꯟ, ꯑꯩ ꯍꯜꯂꯛꯑꯦ꯫" "ꯉꯁꯤꯗꯤ ꯈꯔ ꯉꯟꯕ ꯃꯥꯜꯂꯦ꯫" "ꯉꯜꯂꯦ꯫ ꯍꯟꯕꯨꯗꯤ ꯉꯁꯥꯏꯅ ꯍꯜꯂꯛꯑꯕꯅꯤꯗ꯫ ꯑꯗꯨꯗ ꯑꯁꯣꯝꯗ ꯑꯩꯁꯦ ꯊꯕꯛ ꯑꯃ ꯆꯠꯂꯨꯕ꯫" "ꯑꯩꯁꯨ ꯆꯥꯛ ꯃꯩ ꯊꯥꯒꯠꯄ ꯍꯧꯕꯗ ꯉꯥꯏꯔꯤ꯫ ꯐꯃꯨꯡꯗ ꯆꯪꯂꯒ ꯄꯣꯊꯥꯕꯤꯔꯣ꯫ ꯑꯩ ꯆꯥꯛ ꯂꯣꯏꯁꯤꯟꯅꯕ ꯇꯧꯔꯒꯦ꯫" "ꯅꯪꯒꯤ ꯆꯥꯛꯀ ꯂꯥꯏꯔꯤ꯫ ꯉꯁꯤꯗꯤ ꯑꯩ ꯅꯉꯣꯟꯗ ꯀꯩꯅꯣꯝꯃ ꯄꯤꯒꯦ ꯍꯥꯏꯅ ꯇꯧꯔꯤꯅꯤ꯫" "ꯑꯦ, ꯀꯩꯅꯣ ꯍꯥꯏꯁꯦ?" ꯃꯥꯟꯖ ꯐꯝꯊꯩ꯫ ꯁꯣꯝꯗꯅ ꯂꯩꯃꯍꯜꯅ ꯃꯆꯥꯅꯨꯄꯥꯅ ꯍꯥꯏꯔꯤꯕꯁꯤꯡ ꯑꯗꯨ ꯃꯨꯟꯅ ꯇꯥꯔꯤ꯫ "ꯀꯔꯤꯅꯣ ꯃꯥꯅ ꯄꯤꯅꯤ ꯀꯥꯏꯅ ꯍꯥꯏꯔꯤꯕ ꯑꯁꯤꯅ?" ꯃꯅꯥꯗꯣ ꯊꯥꯡꯒꯠꯇꯨꯅ ꯍꯦꯟꯅ ꯇꯥꯏ꯫ ꯃꯥꯟꯖꯅ ꯃꯥꯒꯤ ꯈꯥꯎ ꯃꯅꯨꯡ ꯑꯗꯨꯗꯒꯤ ꯁꯅꯥꯒꯤ ꯂꯤꯛꯇꯨ ꯄꯨꯊꯣꯔꯛꯏ, ꯑꯗꯨꯒ ꯍꯥꯏ, "ꯇꯨ, ꯁꯅꯥꯒꯤ ꯂꯤꯛꯅꯤ꯫ ꯑꯩꯅ ꯅꯪꯒꯤ ꯁꯥꯕꯅꯤ꯫" "ꯑꯦ, ꯀꯔꯤꯒꯤ ꯁꯥꯔꯤꯅꯣ? ꯁꯥꯗ꯭ꯔꯁꯨ ꯌꯥꯕꯗꯨꯕꯨ꯫" "ꯅꯪꯅ ꯂꯨꯍꯣꯡꯕꯗ ꯂꯤꯛ ꯑꯃꯐꯥꯎ ꯌꯥꯎꯔꯛꯇꯕ, ꯉꯛꯁꯝꯗꯅ ꯏꯍꯥꯡ ꯍꯥꯡꯅ ꯂꯩꯕꯗꯣ, ꯃꯗꯨ ꯎꯕꯗ ꯑꯩ ꯅꯨꯡꯉꯥꯏꯇ꯭ꯔꯕ꯫ ꯑꯗꯨꯗ ꯂꯤꯛ ꯃꯆꯥ ꯑꯃꯇꯪ ꯍꯥꯟꯅ ꯁꯥꯔꯒꯦ ꯍꯥꯏꯗꯨꯅ ꯁꯥꯔꯕ꯫ ꯁꯤꯗ ꯅꯠꯇꯦꯗ, ꯅꯪꯒꯤꯗꯃꯛ ꯑꯩꯅ ꯁꯥꯒꯗꯕ ꯃꯌꯥꯝ ꯑꯃ ꯋꯥꯠꯂꯤ꯫" "ꯑꯩꯗꯤ ꯁꯤꯒꯨꯝꯕ ꯀꯌꯥ ꯄꯥꯝꯗꯦꯗ꯫ ꯁꯨꯃꯥꯏꯅ ꯁꯨꯝ ꯂꯩꯒꯦ꯫" "ꯅꯪꯅ ꯄꯥꯝꯗ꯭ꯔꯁꯨ ꯃꯤꯒꯤ ꯃꯃꯥꯡꯗ ꯐꯖꯗꯦ꯫ ꯑꯩꯅ ꯅꯪꯒꯤꯗꯃꯛ ꯀꯩꯝꯇ ꯇꯧꯕꯤꯗꯕ ꯃꯥꯜꯂꯣꯏꯗ꯭ꯔꯣ?" ꯂꯩꯃꯍꯜꯗꯤ ꯋꯥꯐꯝꯁꯦ ꯇꯥꯕꯗ ꯃꯍꯥꯛ ꯁꯥꯎꯕꯅ ꯂꯣꯏꯈ꯭ꯔꯦ꯫ "ꯏꯁ, ꯀꯌꯥꯗꯅꯣ? ꯌꯦꯡꯉꯨꯅꯦ, ꯃꯁꯦ, ꯃꯁꯦ꯫ ꯃꯥꯒꯤ ꯅꯨꯄꯤꯒꯤ ꯁꯅꯥꯒꯤ ꯂꯤꯛꯀꯁꯨ ꯁꯥꯔꯤꯕ ꯃꯥꯜꯂꯤꯅꯦ꯫ ꯑꯩꯅꯦ ꯑꯩ ꯈꯣꯏꯗꯧꯁꯦ ꯁꯨꯝ ꯁꯨꯝ ꯁꯥꯎꯅꯤꯡꯂꯛꯀꯗꯧꯔꯤꯗ꯫ ꯃꯃꯥ ꯑꯩꯒꯤꯅ ꯉꯁꯤ ꯐꯥꯎꯕ ꯐꯤ ꯃꯇꯠ ꯑꯃ ꯐꯥꯎꯕ ꯂꯩꯕꯤꯕ ꯅꯠꯇꯦ꯫ ꯑꯗꯨꯒ ꯃꯥꯒꯤ ꯅꯨꯄꯤꯒꯤꯅ ꯁꯅꯥꯒꯤ ꯂꯤꯛ ꯁꯥꯕ꯫ ꯀꯔꯤꯒꯤ ꯁꯅꯥꯒꯤ ꯂꯤꯛ? ꯑꯩ ꯇꯧꯒꯦꯕ꯫" ꯉꯥꯏꯍꯥꯛꯀꯤ ꯍꯦꯟꯅ ꯁꯥꯎꯕ ꯍꯥꯏꯕꯗꯨ ꯑꯣꯏꯈ꯭ꯔꯦ꯫ ꯃꯍꯥꯛ ꯐꯨꯛ ꯍꯧꯒꯠꯇꯨꯅ ꯆꯥꯛꯈꯨꯝ ꯇꯝꯅ ꯆꯠꯂꯤ꯫ ꯃꯥꯟꯖꯅ ꯍꯥꯏ, "ꯁꯦ, ꯂꯤꯛꯁꯦ ꯅꯪꯒꯤ ꯉꯛꯁꯝꯗ ꯑꯩ ꯁꯤꯕꯤꯔꯒꯦ꯫" "ꯌꯥꯅꯤꯗ, ꯑꯩ ꯀꯣꯟꯅ ꯁꯤꯔꯒꯦ꯫" "ꯀꯔꯤꯒꯤ ꯀꯣꯟꯅ ꯁꯤꯕꯅꯣ? ꯑꯩꯅ ꯁꯥꯔꯛꯂꯤꯁꯦ ꯅꯉꯣꯟꯗ ꯍꯧꯖꯤꯛ ꯁꯤꯅꯕꯅꯤ, ꯑꯗꯨꯒꯤ ꯌꯦꯡꯅꯕ꯫ ꯁꯦ, ꯑꯩ ꯁꯤꯕꯤꯔꯛꯀꯦ꯫" ꯑꯁꯤ ꯍꯥꯏꯗꯨꯅ ꯃꯥꯟꯖꯅ ꯃꯈꯨꯠꯅ ꯄꯥꯏꯔꯤꯕ ꯂꯤꯛꯇꯨ ꯃꯥꯒꯤ ꯅꯨꯄꯤꯒꯤ ꯉꯛꯁꯝꯗ ꯁꯤꯅꯕ ꯍꯣꯠꯅꯩ꯫ ꯃꯁꯤꯗ ꯂꯩꯃꯍꯜꯅ ꯊꯨꯅ ꯌꯥꯡꯅ ꯆꯪꯁꯤꯜꯂꯛꯇꯨꯅ ꯃꯆꯥꯅꯨꯄꯥꯒꯤ ꯃꯈꯨꯠꯇꯒꯤ ꯂꯤꯛꯇꯨ ꯇꯥꯞ ꯍꯦꯛꯇ ꯃꯨꯜꯂꯤ, ꯑꯗꯨꯒ ꯍꯥꯏ, "ꯍꯥꯏ, ꯀꯔꯤꯅꯣ ꯅꯪꯅ ꯇꯧꯔꯤꯁꯦ?" "ꯀꯩꯅꯣ ꯏꯃꯥ? ꯂꯤꯛ ꯃꯨꯜꯂꯤꯗꯣ ꯀꯩꯒꯤꯅꯣ?" "ꯀꯔꯤꯒꯤꯅꯣ ꯅꯪꯅ ꯃꯥꯒꯤ ꯂꯤꯛ ꯁꯥꯔꯤꯕꯗꯤ? ꯅꯪꯉꯣꯟꯗ ꯀꯅꯥꯅ ꯃꯥꯒꯤ ꯂꯤꯛ ꯁꯥꯎ ꯍꯥꯏꯅ ꯅꯪꯉꯣꯟꯗ ꯍꯥꯏꯕꯒꯦ?" "ꯏꯃꯥ, ꯃꯥꯒꯤꯗꯤ ꯂꯨꯍꯣꯡꯉꯛꯄꯗ ꯂꯤꯛꯀꯣꯟ ꯑꯃꯠꯇ ꯌꯥꯎꯔꯛꯄ ꯅꯠꯇꯦ꯫ ꯃꯥꯅ ꯃꯁꯥ ꯏꯍꯥꯡ ꯍꯥꯡꯅ ꯂꯩꯕꯁꯦ ꯌꯦꯡꯕ ꯅꯨꯡꯉꯥꯏꯇꯦ꯫ ꯑꯗꯨꯒꯤ ꯁꯥꯕꯅꯤ꯫ ꯁꯤꯕꯨ ꯀꯔꯤ ꯀꯥꯏꯔꯕꯒꯦ?" "ꯌꯥꯗꯦ꯫ ꯐꯅ ꯑꯣꯏꯗꯨꯅꯁꯨ ꯃꯥꯒꯤ ꯀꯔꯤꯒꯨꯝꯕ ꯑꯃꯠꯇ ꯁꯥꯕ ꯌꯥꯔꯣꯏ꯫ ꯃꯁꯥꯅ ꯁꯤꯅꯕꯗꯤ ꯃꯁꯥꯅ ꯄꯨꯔꯛꯀꯗꯕꯅꯤ꯫ ꯃꯥꯅ ꯀꯔꯤ ꯑꯣꯏꯗꯅ ꯃꯥꯒꯤ ꯂꯤꯛ ꯁꯥꯔꯨꯒꯅꯤ?" "ꯀꯩꯅꯣ ꯏꯃꯥꯅ ꯍꯥꯏꯔꯤꯗꯨꯕꯣ? ꯃꯥꯁꯦ ꯑꯩꯒꯤ ꯅꯨꯄꯤꯅꯤ꯫ ꯑꯩꯒꯤ ꯅꯨꯄꯤꯅꯤ ꯀꯩꯅꯣ?" "ꯂꯥꯏꯔ ꯆꯨꯗꯠꯅꯕꯤ ꯑꯁꯤꯕꯨ ꯅꯪꯒꯤ ꯅꯨꯄꯤꯅꯤ ꯍꯥꯏꯔꯒ ꯌꯥꯝꯅ ꯂꯦꯝꯖꯔꯦꯅꯦ, ꯍꯥ? ꯂꯦꯝꯖꯔꯦꯕ?" "ꯏꯃꯥ, ꯏꯃꯥꯒꯤ ꯄꯨꯛꯆꯦꯜꯗꯣ ꯈꯔ ꯆꯥꯎꯊꯣꯛꯄ ꯇꯝꯕꯤꯌꯨ꯫ ꯂꯥꯏꯔꯔꯕꯁꯨ ꯃꯤꯅꯤ, ꯊꯃꯣꯏ ꯄꯥꯜꯂꯦ꯫" "ꯑꯦ ꯑꯦ, ꯅꯪꯒꯤꯁꯦ ꯑꯩꯉꯣꯟꯗ ꯇꯥꯛꯂꯤꯕ ꯍꯥꯏꯕꯗꯨꯔꯣ?" "ꯏꯃꯥ, ꯐꯅ ꯈꯜꯂꯗꯤ ꯄꯨꯝꯅꯃꯛ ꯐꯕ ꯉꯥꯛꯇꯅꯤ꯫ ꯀꯗꯥꯏ, ꯂꯤꯛꯇꯨ ꯄꯤꯔꯛꯑꯣ꯫ ꯃꯗꯣ ꯃꯥꯒꯤꯅꯤ꯫ ꯏꯃꯥꯒꯤ ꯑꯃꯨꯛ ꯅꯆꯥꯅ ꯀꯣꯟꯅ ꯁꯥꯖꯒꯦ꯫" "ꯍꯣ, ꯑꯩꯒꯤ ꯁꯥꯕꯤꯌꯣ ꯍꯥꯏꯗꯦ꯫ ꯑꯩꯅ ꯍꯥꯏꯁꯤꯅꯤ, ꯅꯪꯅꯦ ꯃꯥꯒꯤ ꯄꯣꯠ ꯑꯃꯠꯇ ꯂꯩꯕꯁꯨ ꯌꯥꯔꯣꯏ, ꯁꯥꯕꯁꯨ ꯌꯥꯔꯣꯏ꯫" ꯑꯁꯨꯝꯅ ꯍꯥꯏꯗꯨꯅ ꯂꯤꯛꯇꯨ ꯃꯈꯨꯠꯅ ꯑꯗꯨꯃꯛ ꯄꯥꯏꯗꯨꯅ ꯃꯍꯥꯛ ꯊꯣꯛꯈꯤ꯫ ꯃꯥꯟꯖꯅ, "ꯏꯃꯥ, ꯏꯃꯥ, ꯂꯤꯛꯇꯨ ꯄꯤꯔꯝꯃꯣ ꯍꯥꯏꯕꯅꯤ!" ꯃꯃꯥꯕꯨ ꯇꯥꯟꯅꯒꯦ ꯇꯧꯏ꯫ ꯃꯁꯤꯗ ꯂꯥꯡꯂꯦꯟꯅ ꯃꯄꯨꯔꯣꯏꯕꯒꯤ ꯃꯈꯨꯠ ꯐꯥꯗꯨꯅ ꯈꯥꯝꯃꯤ꯫ ꯑꯩ ꯑꯔꯪ ꯑꯔꯥꯛꯇ ꯀꯔꯤꯁꯨ ꯃꯤꯍꯧꯕ ꯂꯩꯖꯗꯦ꯫ ꯏꯃꯥꯅ ꯌꯥꯗꯕ ꯊꯕꯛ ꯇꯧꯕꯤꯒꯅꯨ꯫ ꯑꯩꯒꯤꯅꯦ ꯍꯥꯏꯗꯨꯅ ꯀꯔꯤꯁꯨ ꯁꯥꯕꯤꯒꯅꯨ꯫" "ꯂꯥꯡꯂꯦꯟ, ꯅꯪꯒꯤ ꯅꯇꯧꯁꯦ ꯑꯩ ꯌꯦꯡꯕ ꯉꯝꯗ꯭ꯔꯦꯅꯦ꯫" ꯂꯥꯡꯂꯦꯟ ꯃꯤꯠꯂꯨꯗꯒꯤ ꯁꯤꯟꯊꯔꯛꯂꯤꯕ ꯄꯤꯔꯥꯡꯗꯨ ꯇꯞꯅ ꯇꯩꯊꯣꯛꯆꯩ꯫ ꯂꯩꯃꯍꯜꯅ ꯐꯃꯨꯡ ꯑꯗꯨꯗ ꯐꯝꯗꯨꯅ ꯃꯈꯨꯠꯇꯨꯅ ꯄꯥꯏꯔꯤꯕ ꯂꯤꯛꯇꯨ ꯌꯦꯡꯗꯨꯅ ꯍꯥꯏꯖꯩ, "ꯀꯔꯤꯁꯨ ꯂꯩꯇꯕ ꯃꯉꯣꯟꯗ ꯀꯔꯤꯒꯤ ꯂꯤꯛ ꯑꯁꯤꯕꯨ ꯁꯤꯍꯟꯕ? ꯁꯨꯡꯄꯤ ꯍꯦꯛ ꯄꯤꯔꯣꯏ꯫ ꯂꯤꯛꯁꯦ ꯐꯅ ꯑꯗꯨꯝ ꯐꯖꯩ꯫ ꯑꯩ ꯑꯗꯨꯝ ꯑꯣꯏꯊꯣꯛꯀꯦ꯫ ꯍꯌꯦꯡ ꯏꯄꯥꯝꯗ ꯆꯠꯄꯗ ꯁꯤꯒꯦ꯫" ꯂꯤꯛꯇꯨꯕꯨ ꯃꯥꯒꯤ ꯎꯄꯨꯗ ꯑꯣꯏꯅ ꯊꯝꯖꯤꯟꯈꯤꯔꯝꯃꯤ꯫ ꯃꯊꯪꯒꯤ ꯑꯌꯨꯛꯅꯤ꯫ ꯂꯩꯃꯍꯜ ꯉꯟꯇꯥꯅ ꯃꯐꯤ ꯁꯦꯠꯄ ꯍꯧꯏ꯫ ꯃꯉꯛꯇ ꯂꯤꯛ ꯑꯗꯨꯃꯁꯨ ꯁꯤꯖꯤꯜꯂꯤ꯫ ꯅꯣꯛꯐꯦꯠ ꯇꯧꯅ ꯃꯍꯥꯛ ꯃꯄꯥꯟꯗ ꯊꯣꯛꯂꯛꯏ꯫ ꯂꯥꯡꯂꯦꯟꯅ ꯃꯅꯦꯝꯅ ꯃꯐꯤ ꯅꯥꯟꯅ ꯁꯦꯠꯇꯨꯅ ꯊꯣꯛꯂꯛꯄ ꯑꯗꯨꯗ ꯍꯪꯉꯤ, "ꯏꯃꯥ, ꯑꯌꯨꯛꯁꯤꯗ ꯀꯗꯥꯏꯗ ꯆꯠꯄꯤꯗꯣꯏꯅꯣ?" ꯃꯁꯤꯗ ꯂꯩꯃꯍꯜꯅ ꯃꯃꯤꯠꯇꯨꯅ ꯐꯩꯔꯞꯅ ꯌꯦꯡꯗꯨꯅ, "ꯍꯩ, ꯃꯗꯨ ꯅꯪꯅ ꯍꯪꯕꯒꯤ ꯃꯊꯧ ꯀꯔꯤꯅꯣ? ꯑꯩꯒꯤ ꯈꯣꯡꯊꯥꯡ ꯈꯨꯗꯤꯡ ꯅꯪꯅ ꯌꯦꯡꯁꯤꯜꯂꯤꯕ꯭ꯔꯥ?" "ꯅꯠꯆꯗꯦ ꯏꯃꯥ, ꯁꯨꯝ ꯏꯃꯥꯅ ꯆꯠꯅꯕ ꯊꯣꯛꯂꯛꯄ ꯑꯗꯨꯗ ꯍꯪꯖꯕꯅꯤ꯫" "ꯍꯪꯂꯛꯀꯅꯨ, ꯑꯩꯉꯣꯟꯗ ꯀꯔꯤ ꯑꯃꯠꯇ ꯍꯪꯂꯛꯀꯅꯨ꯫ ꯀꯔꯤ ꯊꯣꯛꯑꯦ ꯍꯥꯏꯗꯨꯅ ꯇꯧꯖ ꯁꯥꯔꯤꯅꯣ? ꯊꯕꯛ ꯆꯠꯊꯣꯛ ꯈꯣꯠꯇꯣꯛꯑꯝꯗꯥꯏꯁꯤꯗ ꯗꯥꯎꯒ ꯌꯥꯔꯣꯏ ꯇꯧꯔꯤꯁꯦ꯫ ꯆꯠꯊꯣꯛꯑꯣ, ꯑꯥ ꯃꯅꯤꯡ ꯃꯌꯥꯗ ꯂꯩꯔꯨꯆꯣ꯫" ꯂꯥꯡꯂꯦꯟ ꯃꯅꯦꯝꯒꯤ ꯋꯥꯍꯩꯁꯦ ꯇꯥꯕ ꯉꯝꯗ꯭ꯔꯗꯨꯅ ꯏꯃꯨꯡꯗ ꯊꯨꯅ ꯆꯦꯟꯁꯤꯟꯈꯤ꯫ ꯂꯩꯃꯍꯜꯁꯨ ꯃꯌꯨꯝꯗꯒꯤ ꯊꯣꯛꯈ꯭ꯔꯦ꯫ ꯂꯩꯃꯍꯜ ꯃꯄꯥꯝ ꯑꯗꯨꯗ ꯎꯁꯣꯞ ꯀꯠꯄ ꯑꯗꯨꯗ ꯆꯥꯕ ꯌꯥꯕ ꯃꯈꯩ, ꯃꯕꯨꯛ ꯊꯟꯕ ꯃꯈꯩ ꯆꯥꯔꯗꯨꯅ ꯃꯌꯨꯝꯗ ꯍꯜꯂꯛꯂꯝꯃꯤ꯫ ꯅꯨꯃꯤꯗꯥꯡꯅꯤ꯫ ꯂꯩꯃꯍꯜ ꯃꯥꯅ ꯆꯥꯈꯤ ꯊꯛꯈꯤꯕ ꯃꯌꯥꯝ ꯑꯗꯨꯅ ꯃꯁꯥꯗꯨ ꯇꯨꯝꯕ ꯉꯝꯂꯛꯇ꯭ꯔꯗꯨꯅ ꯃꯕꯨꯛ ꯂꯦꯡꯕ ꯍꯧꯔꯛꯂꯦ꯫ ꯅꯨꯃꯤꯗꯥꯡꯗꯨꯗ ꯍꯧꯒꯠꯇꯨꯅ ꯃꯍꯥꯛ ꯃꯈꯣꯡ ꯍꯥꯝꯕ ꯆꯦꯜꯂꯦ꯫ ꯑꯍꯤꯡ ꯑꯗꯨꯃ ꯃꯍꯥꯛ ꯃꯈꯣꯡ ꯍꯥꯝꯅꯕ ꯆꯦꯟꯕꯗ ꯑꯋꯥꯕ ꯑꯃ ꯑꯣꯏꯔꯝꯃꯤ꯫ ꯃꯊꯪꯒꯤ ꯅꯣꯡꯉꯥꯟꯕꯗꯗꯤ ꯃꯁꯥꯗꯨ ꯄꯣꯞ ꯇꯥꯔꯦ꯫ ꯂꯩꯃꯍꯜ ꯅꯥꯕ ꯍꯥꯏꯕꯗꯨ ꯑꯣꯏꯔꯦ꯫ ꯃꯥꯟꯖꯅ ꯃꯥꯒꯤ ꯅꯨꯄꯤꯗ ꯍꯥꯏ, "ꯂꯥꯡꯂꯦꯟ, ꯏꯃꯥꯁꯦ ꯅꯥꯔꯕ ꯃꯥꯜꯂꯦꯅꯦ꯫" "ꯍꯥ, ꯏꯃꯥꯕꯣ?" "ꯉꯔꯥꯡ ꯑꯍꯤꯡꯁꯨ ꯇꯣꯏꯅ ꯍꯧꯒꯠꯈꯤ꯫ ꯅꯪ ꯑꯃꯨꯛꯇ ꯏꯃꯥꯒꯤ ꯅꯥꯛꯇ ꯆꯪꯂꯒ ꯍꯪꯂꯨꯆꯣ꯫" "ꯍꯣꯏ꯫" ꯑꯁꯤ ꯍꯥꯏꯗꯨꯅ ꯂꯥꯡꯂꯦꯟ ꯃꯅꯦꯝꯒꯤ ꯅꯥꯛꯇ ꯆꯪꯉꯤ꯫ "ꯏꯃꯥ, ꯏꯁꯥ ꯉꯝꯗ꯭ꯔꯕ꯭ꯔꯥ?" ꯑꯗꯨꯕꯨ ꯂꯩꯃꯍꯜ ꯐꯃꯨꯡꯗ ꯇꯥꯗꯨꯅ ꯂꯩꯔꯕ ꯑꯗꯨ ꯐꯥꯎꯕ ꯁꯥꯎꯅ ꯍꯥꯏꯔꯤ, "ꯍꯥꯏ, ꯅꯪ ꯁꯤꯗ ꯀꯩꯗꯧꯕ ꯆꯪꯂꯛꯏꯅꯣ? ꯆꯪꯉꯛꯀꯅꯨ!" "ꯏꯃꯥ, ꯅꯃꯧꯕꯨ ꯁꯥꯎꯕꯤꯒꯅꯨ꯫ ꯏꯃꯥꯅ ꯆꯥꯅꯕ ꯆꯝꯐꯨꯠ ꯈꯔ ꯐꯨꯠꯂꯛꯎꯔꯥ?" "ꯑꯩꯒꯤꯗꯃꯛ ꯀꯩꯁꯨ ꯇꯧꯕꯤꯔꯛꯀꯅꯨ꯫ ꯊꯕꯛ ꯈꯔ ꯇꯧꯁꯤꯟꯅꯔꯒ ꯑꯩꯅ ꯅꯪꯕꯨ ꯅꯨꯡꯁꯤꯔꯛꯀꯅꯤ ꯍꯥꯏꯕꯗꯨꯃꯗꯤ ꯈꯛ ꯈꯟꯖꯤꯜꯂꯨꯅꯨ꯫" ꯂꯥꯡꯂꯦꯟ ꯃꯅꯦꯝꯒꯤ ꯋꯥꯍꯩ ꯑꯗꯨꯗ ꯃꯍꯥꯛ ꯋꯥ ꯃꯈꯥ ꯇꯥꯕ ꯉꯝꯗ꯭ꯔꯦ꯫ ꯃꯥꯟꯖꯁꯨ ꯆꯪꯂꯛꯇꯨꯅ ꯃꯃꯥꯗ ꯍꯥꯏ, "ꯏꯃꯥꯅ ꯃꯥꯕꯨ ꯑꯁꯨꯛ ꯌꯥꯝꯅ ꯇꯥꯊꯤꯕꯤꯔꯤꯕ ꯑꯁꯤꯕꯨ ꯀꯩꯒꯤꯅꯣ? ꯃꯥꯅꯕꯨ ꯏꯃꯥꯒꯤ ꯃꯥꯡꯅꯅꯕ ꯀꯔꯤ ꯇꯧꯔꯝꯂꯕꯒꯦ? ꯏꯃꯥ, ꯅꯪ ꯄꯨꯛꯆꯦꯜ ꯌꯥꯝꯅ ꯄꯤꯛꯃꯜꯂꯤ꯫" "ꯍꯣ, ꯄꯨꯛꯆꯦꯜ ꯆꯥꯎꯕ ꯏꯕꯨꯡꯉꯣ, ꯅꯃꯥ ꯑꯩꯅ ꯏꯀꯥꯏꯕ ꯐꯪꯂꯤꯕ ꯃꯌꯥꯝ ꯑꯁꯤꯗꯤ ꯅꯪꯗꯤ ꯀꯔꯤꯁꯨ ꯈꯪꯂꯝꯂꯣꯏꯅꯦ꯫ ꯌꯨꯝ ꯑꯁꯤꯗ ꯃꯥ ꯂꯩꯕꯒꯤ ꯀꯔꯤ ꯀꯥꯟꯅꯩ?" "ꯏꯃꯥ, ꯑꯗꯨꯛ ꯍꯥꯛꯅ ꯑꯎꯟꯄꯣꯠꯇ ꯃꯤꯇꯥꯒꯗꯕ ꯅꯠꯇꯦ꯫ ꯑꯎꯟꯄꯣꯠ ꯍꯥꯏꯕꯗꯨꯗꯤ ꯑꯝꯇ ꯍꯥꯞꯂꯛꯇ꯭ꯔꯕꯁꯨ ꯃꯌꯥꯏ꯫" "ꯍꯩ, ꯑꯩꯉꯣꯟꯗ ꯋꯥ ꯑꯃꯠꯇ ꯍꯥꯏꯔꯛꯀꯅꯨ꯫ ꯑꯩ ꯀꯔꯤꯁꯨ ꯇꯥꯅꯤꯡꯗꯦ꯫ ꯊꯣꯛꯈ꯭ꯔꯣ ꯆꯠꯂꯣ꯫" ꯃꯥꯟꯖ ꯃꯃꯥꯗ ꯁꯥꯎꯅ ꯊꯣꯛꯈꯤ꯫ ꯑꯗꯨꯕꯨ ꯂꯥꯡꯂꯦꯟꯗꯤ ꯀꯔꯤꯁꯨ ꯁꯥꯎꯗꯦ꯫ ꯆꯥꯛꯈꯨꯝꯗ ꯆꯪꯗꯨꯅ ꯃꯅꯦꯝꯅ ꯆꯥꯅꯕ ꯍꯥꯏꯗꯨꯅ ꯆꯝꯐꯨꯠ ꯈꯔ ꯐꯨꯠꯄꯤꯔꯦ꯫ ꯃꯗꯨꯕꯨ ꯃꯅꯦꯝꯗ ꯄꯤ꯫ "ꯏꯃꯥ, ꯆꯝꯐꯨꯠꯅꯤ, ꯈꯔ ꯆꯥꯁꯦ꯫" "ꯑꯩꯅ ꯅꯈꯨꯠ ꯆꯥꯔꯣꯏ ꯍꯥꯏꯁꯦ ꯅꯪ ꯅꯅꯥꯗꯣ ꯇꯥꯗꯕ꯭ꯔꯥ?" "ꯏꯃꯥ, ꯅꯃꯧꯕꯨ ꯅꯨꯡꯁꯤꯕꯤꯌꯨ꯫" "ꯅꯁꯛꯇꯣ ꯌꯦꯡꯅꯤꯡꯗꯤꯌꯦ꯫ ꯌꯥꯝꯅ ꯊꯨꯅ ꯊꯣꯛꯈ꯭ꯔꯣ꯫" ꯂꯥꯡꯂꯦꯟ ꯈꯥꯡꯕ ꯉꯝꯗ꯭ꯔꯕ ꯃꯥꯒꯤ ꯊꯃꯣꯏꯅ ꯃꯅꯦꯝꯒꯤ ꯃꯈꯣꯡ ꯁꯣꯛꯇꯨꯅ ꯀꯞꯇꯨꯅ ꯍꯥꯏꯖꯩ, "ꯏꯃꯥ, ꯅꯃꯧꯕꯨ ꯑꯃꯨꯛꯇ ꯅꯨꯡꯁꯤꯕꯤꯌꯨ ꯀꯩꯗꯧꯕꯒꯦ? ꯃꯁꯤ, ꯃꯁꯤ ꯌꯦꯡꯉꯨꯅꯦ, ꯈꯣꯝꯄꯥꯛ ꯑꯁꯤꯅ ꯍꯦꯛꯇ ꯀꯥꯎꯔꯒꯦꯗ꯫" ꯑꯁꯤ ꯍꯥꯏꯗꯨꯅ ꯃꯈꯣꯡꯗꯨꯅ ꯍꯦꯛ ꯀꯥꯎꯊꯣꯛꯏ꯫ ꯃꯗꯨꯗ ꯂꯥꯡꯂꯦꯟ ꯃꯀꯣꯛꯇꯨ ꯀꯥꯡꯗꯣꯜ ꯑꯗꯨꯗ ꯀꯣꯛ ꯍꯦꯛ ꯌꯩꯁꯤꯜꯂꯤ꯫ ꯏ ꯈꯔ ꯑꯃꯁꯨ ꯊꯣꯛꯏ꯫ ꯃꯗꯨꯕꯨ ꯂꯩꯃꯍꯜ ꯎꯏ, ꯃꯨꯟꯅ ꯌꯦꯡꯗꯨꯅ ꯂꯩ꯫ ꯅꯨꯃꯤꯗꯥꯡꯅꯤ꯫ ꯂꯥꯡꯂꯦꯟ ꯃꯅꯦꯝꯅ ꯆꯥꯕ ꯌꯥꯅꯕ ꯍꯥꯏꯅ ꯆꯥꯛ ꯑꯦꯟꯁꯥꯡ ꯊꯣꯡꯂꯤ꯫ ꯃꯗꯨ ꯂꯣꯏꯔꯗꯨꯅ ꯃꯅꯦꯝꯒꯤ ꯀꯥꯗ ꯆꯪꯉꯤ꯫ ꯃꯀꯣꯛꯇ ꯐꯤ ꯃꯆꯦꯠ ꯑꯃꯁꯨ ꯌꯦꯠꯂꯤ꯫ ꯂꯩꯃꯍꯜ ꯃꯃꯧ ꯅꯨꯄꯤꯒꯤ ꯁꯛꯇꯝ ꯑꯗꯨꯕꯨ ꯎꯕꯗ ꯃꯥꯒꯤ ꯊꯃꯣꯏꯗꯨ ꯏꯈꯪ ꯈꯪꯍꯧꯗꯅ ꯈꯪꯄꯦꯠ ꯄꯦꯠꯊꯔꯛꯏ꯫ ꯃꯍꯥꯛ ꯋꯥꯈꯜ ꯇꯥꯔꯛꯏ꯫ ꯃꯃꯧ ꯅꯨꯄꯤꯅ ꯀꯌꯥꯗ ꯋꯥꯅ ꯌꯨꯝ ꯑꯁꯤꯒꯤ ꯍꯣꯠꯅꯖꯔꯤꯕ ꯍꯥꯏꯗꯨꯅ꯫ ꯂꯩꯃꯍꯜ ꯃꯃꯧ ꯅꯨꯄꯤꯕꯨ ꯌꯦꯡꯗꯨꯅ, "ꯏꯃꯧ ꯏꯕꯦꯝꯃ, "ꯏꯃꯥ, ꯆꯥꯛ ꯂꯣꯏꯔꯦ, ꯆꯥꯛ ꯈꯔ ꯆꯥꯁꯦ꯫ ꯉꯁꯥꯏꯁꯨ ꯆꯥꯛ ꯑꯃꯠꯇ ꯆꯥꯈꯤꯗꯦ꯫" ꯑꯩꯁꯦ ꯀꯌꯥꯗ ꯋꯥꯈꯜ ꯊꯦꯜꯂꯨꯔꯕꯅꯣ꯫ ꯑꯁꯨꯛ ꯐꯕꯤ ꯏꯃꯧ ꯅꯪꯕꯨ ꯑꯎꯟꯄꯣꯠꯇ ꯑꯩꯅ ꯃꯤꯠ ꯇꯥꯗꯨꯅ ꯅꯪꯕꯨ ꯃꯤꯔꯥꯏꯗꯨꯅ ꯑꯗꯨꯃꯛ ꯂꯥꯛꯂꯕ꯫ ꯏꯃꯧ ꯏꯕꯦꯝꯃ, ꯏꯃꯥ ꯅꯉꯣꯟꯗ ꯌꯥꯝꯅ ꯂꯥꯟꯈ꯭ꯔꯦ꯫ ꯅꯪ ꯏꯃꯥꯕꯨ ꯑꯃꯨꯛꯇ ꯉꯥꯛꯄꯤꯌꯨ꯫ ꯏꯃꯥ, ꯑꯗꯨꯝꯅ ꯍꯥꯏꯕ ꯍꯧꯅꯗꯦ꯫ ꯂꯥꯜꯂꯤꯕꯗꯤ ꯅꯃꯧ ꯑꯩꯅꯤ꯫ ꯑꯩꯅ ꯄꯨꯄꯥꯡ ꯁꯨꯗꯕ ꯃꯆꯥ ꯑꯃ ꯑꯣꯏꯔꯨꯕꯒꯤꯅꯤ꯫ ꯏꯃꯧ ꯂꯥꯟꯗꯦ꯫ ꯂꯥꯎ, ꯏꯃꯧꯕꯨ ꯑꯃꯨꯛꯇ ꯏꯃꯥꯅ ꯀꯣꯟꯒꯦ ꯂꯥꯎ꯫ ꯂꯥꯡꯂꯦꯟ ꯃꯅꯦꯝꯒꯤ ꯉꯁꯤꯒꯤ ꯃꯇꯧ ꯑꯁꯤꯗ ꯃꯍꯥꯛ ꯃꯃꯤꯠꯇꯒꯤ ꯃꯄꯤ ꯁꯤꯟꯊꯅ ꯀꯞꯆꯔꯦ꯫ ꯏꯃꯥ! ꯃꯅꯤ ꯃꯃꯧ ꯑꯅꯤꯗꯨ ꯆꯦꯠꯅ ꯀꯣꯟꯁꯤꯟꯅꯗꯨꯅ ꯀꯞꯃꯤꯟꯅꯩ꯫ ꯉꯁꯤꯗꯤ ꯃꯤꯀꯨꯞꯁꯤꯗ ꯂꯩꯃꯍꯜ ꯃꯥꯒꯤ ꯐꯠꯂꯨꯗ꯭ꯔꯕ ꯋꯥꯈꯜ ꯑꯗꯨ ꯇꯥꯔꯛꯂꯦ꯫ ꯑꯁꯦꯡꯕ ꯄꯨꯛꯆꯦꯜꯅ ꯃꯇꯝ ꯄꯨꯝꯅꯃꯛꯇ ꯃꯥꯏ ꯄꯥꯛꯏ ꯍꯥꯏꯕꯁꯤ ꯃꯍꯥꯛ ꯈꯪꯂꯛꯂꯦ꯫ ꯃꯍꯥꯛ ꯃꯍꯥꯛꯅ ꯇꯧꯈꯤꯕꯁꯤꯡ ꯑꯗꯨꯕꯨ ꯅꯤꯡꯁꯤꯡꯂꯨꯔꯒ ꯍꯦꯟꯅ ꯑꯗꯨꯝ ꯀꯞꯆꯔꯦ꯫ ꯃꯥꯟꯖ ꯐꯃꯥꯡꯗꯨꯗ ꯂꯦꯞꯇꯨꯅ ꯃꯍꯥꯛ ꯌꯦꯡꯂꯤ꯫ ꯃꯃꯥꯅ ꯋꯥꯈꯜ ꯇꯥꯔꯛꯂꯕꯗ, ꯃꯅꯤ ꯃꯃꯧꯅ ꯅꯨꯡꯁꯤ ꯆꯥꯟꯅꯅ ꯂꯩꯔꯕꯗ ꯃꯍꯥꯛꯀꯤ ꯊꯃꯣꯏ ꯍꯔꯥꯎꯕꯅ ꯂꯣꯏꯈꯤꯔꯝꯃꯤ꯫